ꯈꯧꯄꯨꯝꯗ ꯊꯣꯛꯈꯤꯕ ꯂꯥꯏꯕꯛ ꯊꯤꯕ ꯊꯧꯗꯣꯛꯇ ꯂꯩꯈꯤꯗ꯭ꯔꯕ ꯏꯆꯜꯁꯤꯡꯒ ꯂꯣꯏꯅꯅ ꯃꯌꯥꯝꯗ ꯑꯞꯗꯦꯠ ꯄꯤꯖꯒꯦ꯫ ꯂꯩꯈꯤꯗ꯭ꯔꯕ ꯂꯩꯁ꯭ꯔꯝ ꯔꯣꯃꯥ ꯑꯦꯜ ꯔꯥꯝꯆꯟꯗ꯭ꯔꯒꯤ ꯃꯆꯥꯅꯨꯄꯤ ꯌꯥꯏꯔꯤꯄꯣꯛ ꯕꯤꯁꯅꯨꯅꯥꯊ ꯃꯌꯥꯏ ꯂꯩꯀꯥꯏ ꯁ꯭ꯔꯗꯥ, ꯖꯅꯋꯥꯔꯤꯒꯤ ꯇꯥꯡ 6, ꯏꯪ 2023꯫ ꯏꯆꯜ ꯑꯃꯅ ꯄꯣꯏꯔꯈꯣꯡꯖꯤꯠ ꯃꯌꯥꯏ ꯂꯩꯀꯥꯏꯗꯤ ꯀꯣꯟꯊꯧꯖꯝ ꯃꯤꯅꯥꯂꯤꯌꯥ ꯃꯥꯊꯣꯏ, ꯁꯅꯥꯇꯣꯝꯕ ꯑꯃꯁꯨꯡ ꯁꯨꯟꯗꯔꯤꯒꯤ ꯃꯆꯥꯅꯨꯄꯤ꯫ ꯑꯗꯨ ꯃꯥꯒꯤ ꯑꯁꯇꯤꯅ ꯂꯥꯛꯂꯤꯕ ꯇꯥꯡ 26, ꯊꯥ 12, ꯏꯪ 2022, ꯑꯗꯨꯒ ꯁꯔꯥꯗꯥꯅ ꯇꯥꯡ 27, ꯊꯥ 12, ꯏꯪ 2022ꯗ ꯊꯣꯛꯂꯦ ꯍꯥꯏꯔꯤ꯫ ꯑꯇꯣꯞꯄ ꯏꯆꯜ ꯑꯃꯅ ꯌꯥꯏꯔꯤꯄꯣꯛ ꯇꯣꯞ ꯁꯤꯡꯊꯥ ꯃꯊꯛ ꯂꯩꯀꯥꯏꯗꯒꯤ ꯀꯨꯃꯥꯔꯤ ꯊꯥꯡꯖꯝ ꯆꯤꯡꯈꯩꯂꯦꯝꯕꯤ, ꯊꯥꯡꯖꯝ ꯑꯣꯡꯕꯤ ꯁꯅꯥꯗꯦꯕꯤꯒꯤ ꯃꯆꯥꯅꯨꯄꯤ, ꯃꯍꯥꯛꯀꯤ ꯑꯁꯇꯤ ꯂꯥꯛꯂꯤꯕ ꯇꯥꯡ 26, ꯊꯥ 12, ꯏꯪ 2022, ꯑꯗꯨꯒ ꯃꯥꯒꯤ ꯁꯔꯥꯗꯥꯅ ꯂꯥꯛꯂꯤꯕ ꯇꯥꯡ 3, ꯊꯥ 1, ꯏꯪ 2023ꯗ ꯊꯣꯛꯂꯦ ꯍꯥꯏꯔꯤ꯫ ꯏꯆꯜ ꯑꯃꯅ ꯃꯣꯏꯔꯥꯡꯊꯦꯝ ꯗꯣꯂꯤ ꯆꯅꯨ, ꯃꯣꯏꯔꯥꯡꯊꯦꯝ ꯅꯥꯎꯕ ꯃꯩꯇꯩ ꯑꯃꯁꯨꯡ ꯃꯣꯏꯔꯥꯡꯊꯦꯝ ꯑꯣꯡꯕꯤ ꯏꯅꯤꯕꯂꯥ ꯂꯩꯃꯒꯤ ꯃꯆꯥꯅꯨꯄꯤ꯫ ꯂꯩꯐꯝꯅ ꯌꯥꯏꯔꯤꯄꯣꯛ ꯇꯣꯞ ꯁꯤꯡꯊꯥ ꯃꯊꯛ ꯂꯩꯀꯥꯏ, ꯇꯥꯡ 25, ꯊꯥ 12, ꯏꯪ 2022ꯗ ꯃꯉꯥꯅꯤ ꯂꯩꯍꯨꯟ, ꯑꯗꯨ ꯂꯥꯟꯅ ꯊꯧꯔꯝꯅ ꯇꯥꯡ 31, ꯊꯥ 12, ꯏꯪ 2022ꯗ ꯊꯣꯛꯂꯦ ꯍꯥꯏꯔꯤ꯫ ꯏꯆꯜ ꯑꯃꯅ ꯂꯣꯏꯇꯣꯡꯕꯝ ꯑꯊꯣꯏ ꯅꯥꯎꯇꯣꯟ, ꯂꯣꯏꯇꯣꯡꯕꯝ ꯁꯥꯒꯣꯔ ꯃꯩꯇꯩ ꯑꯃꯁꯨꯡ ꯂꯣꯏꯇꯣꯡꯕꯝ ꯑꯣꯡꯕꯤ ꯇꯣꯝꯕꯤ ꯂꯩꯃꯒꯤ ꯃꯆꯥꯅꯨꯄꯤ꯫ ꯂꯩꯐꯝꯅ ꯌꯥꯏꯔꯤꯄꯣꯛ ꯌꯦꯝꯕꯦꯝ ꯁꯥꯟꯇꯤꯄꯨꯔ, ꯃꯉꯥꯅꯤ ꯂꯩꯍꯨꯟ ꯇꯥꯡ 25, ꯊꯥ 12, ꯏꯪ 2022, ꯂꯥꯟꯅ ꯊꯧꯔꯝ ꯇꯥꯡ 31, ꯊꯥ 12, ꯏꯪ 2022꯫ ꯋꯥꯔꯗꯦꯟ ꯁ꯭ꯔꯤꯃꯇꯤ ꯌꯨꯝꯅꯥꯝ ꯃꯤꯈꯨꯕꯤ ꯗꯦꯕꯤ, ꯌꯨꯝꯅꯥꯝ ꯄ꯭ꯔꯦꯝꯖꯤꯠ ꯁꯤꯡꯍꯒꯤ ꯂꯣꯏꯅꯕꯤ꯫ ꯃꯐꯝ ꯌꯥꯏꯔꯤꯄꯣꯛ ꯇꯣꯞ ꯁꯤꯡꯊꯥ ꯃꯥꯏꯕꯝ ꯂꯩꯔꯛ꯫ ꯑꯁꯇꯤ ꯇꯥꯡ 25, ꯊꯥ 12, ꯏꯪ 2022, ꯁꯔꯗꯥ ꯇꯥꯡ 3, ꯊꯥ 1, ꯏꯪ 2023꯫ ꯏꯆꯜ ꯑꯃꯅ ꯐꯟꯖꯧꯕꯝ ꯔꯤꯇꯥ ꯗꯦꯕꯤ, ꯂꯣꯀꯦꯟ ꯑꯃꯁꯨꯡ ꯁꯣꯐꯤꯌꯥꯒꯤ ꯃꯆꯥꯅꯨꯄꯤ꯫ ꯃꯐꯝ ꯑꯟꯗ꯭ꯔꯣ ꯈꯨꯅꯧ ꯇꯣꯔꯣꯡꯊꯦꯜ꯫ ꯉꯁꯤ ꯏꯆꯟ ꯑꯁꯤꯒꯤ ꯂꯥꯟꯅ ꯊꯧꯔꯝ ꯊꯣꯛꯂꯦ ꯍꯥꯏꯔꯤ꯫ ꯂꯥꯏꯕꯛ ꯊꯤꯕ ꯊꯧꯗꯣꯛ ꯑꯁꯤꯗ ꯂꯩꯈꯤꯗ꯭ꯔꯕ ꯑꯣꯖꯥ ꯁꯅꯥꯁꯝ ꯀꯤꯁꯟ ꯁꯤꯡ, ꯁꯅꯥꯁꯝ ꯈꯣꯃꯩ ꯁꯤꯡ ꯑꯃꯁꯨꯡ ꯁꯅꯥꯁꯝ ꯑꯣꯡꯕꯤ ꯑꯀꯣꯏꯖꯝ ꯅꯤꯉꯣꯜ ꯕꯁꯟꯇꯤ ꯗꯦꯕꯤꯒꯤ ꯃꯆꯥꯅꯨꯄꯥ꯫ ꯂꯩꯐꯝꯅ ꯊꯧꯕꯥꯜ ꯅꯣꯡꯒꯥꯡꯈꯣꯡ ꯂꯥꯏ ꯂꯩꯔꯛ꯫ ꯑꯗꯣ ꯑꯁꯇꯤꯅ ꯉꯁꯤ ꯗꯤꯁꯦꯝꯕꯔꯒꯤ ꯇꯥꯡ 26, ꯏꯪ 2022 ꯊꯣꯛꯂꯦ, ꯑꯗꯨꯒ ꯁ꯭ꯔꯗꯥꯅ ꯖꯅꯋꯥꯔꯤꯒꯤ ꯇꯥꯡ 3, ꯏꯪ 2023ꯗ ꯊꯣꯛꯂꯦ ꯍꯥꯏꯔꯤ꯫ ꯂꯣꯏꯁꯤꯜꯂꯛꯄ ꯑꯣꯏꯅ ꯏꯆꯜ ꯑꯃꯒꯤ ꯁꯛꯇꯝꯅ ꯂꯥꯏꯈꯨꯔꯝ ꯕꯤꯇꯥ, ꯗꯥꯎꯇꯔ ꯑꯣꯐ ꯂꯥꯏꯈꯨꯔꯝ ꯀꯥꯃꯤꯅꯤ ꯁꯅꯥ ꯗꯦꯕꯤ ꯑꯣꯐ ꯌꯥꯏꯔꯤꯄꯣꯛ ꯂꯥꯏꯃꯅꯥꯏ ꯇꯣꯞ ꯁꯤꯡꯊꯥꯅꯤ꯫ ꯍꯥꯏꯔꯤꯕ ꯊꯧꯗꯣꯛꯁꯤ ꯑꯗꯨꯛꯀꯤ ꯃꯇꯤꯛ ꯊꯃꯣꯏ ꯁꯣꯛꯅꯤꯡꯉꯥꯏ ꯑꯣꯏꯕꯅ ꯃꯌꯥꯝ ꯁꯣꯁꯤꯌꯦꯜ ꯃꯤꯗꯤꯌꯥ ꯐꯦꯁꯕꯨꯛ ꯄꯦꯖ ꯑꯃ ꯑꯣꯏꯔꯤꯕ ꯁꯤꯡꯖꯃꯩ 360ꯗꯒꯤ ꯍꯥꯏꯔꯤꯕ ꯗꯤꯇꯦꯜꯁꯤꯡꯁꯤ ꯇꯦꯟꯇꯛꯅ ꯂꯧꯊꯣꯛꯆꯔꯀꯥꯟꯗ ꯃꯌꯥꯝꯗ ꯁꯤꯌꯔ ꯇꯧꯖꯕꯅꯤ꯫ ꯃꯔꯨꯑꯣꯏꯕ ꯄꯥꯎ ꯈꯔ꯫ ꯅꯤꯌꯝ ꯂꯥꯟꯅ ꯄꯥꯡꯊꯣꯛꯅꯕ ꯍꯣꯠꯅꯔꯤꯕ ꯑꯦꯄꯦꯛꯁ ꯍꯦꯟꯂꯨꯝꯒꯤ ꯏꯂꯦꯛꯁꯟ ꯑꯌꯥꯕ ꯄꯤꯔꯕꯗꯤ ꯈꯣꯡꯖꯪ ꯆꯪꯁꯤꯟꯒꯅꯤ, ꯕꯣꯔꯗ ꯗꯥꯏꯔꯦꯛꯇꯔ꯫ ꯅꯤꯌꯝ ꯂꯥꯟꯅ ꯄꯥꯡꯊꯣꯛꯅꯕ ꯍꯣꯠꯅꯔꯤꯕ ꯃꯅꯤꯄꯨꯔ ꯑꯦꯄꯦꯛꯁ ꯍꯦꯟꯂꯨꯝꯒꯤ ꯏꯂꯦꯛꯁꯟ ꯑꯁꯤꯗ ꯃꯔꯤ ꯂꯩꯅꯕ ꯑꯣꯐꯤꯁꯤꯌꯦꯜꯁꯤꯡꯅ ꯑꯌꯥꯕ ꯄꯤꯔꯝꯂꯕꯗꯤ ꯁꯣꯁꯥꯏꯇꯤ ꯃꯌꯥꯝꯒꯤ ꯑꯣꯏꯕ ꯑꯀꯟꯕ ꯈꯣꯡꯖꯪ ꯆꯪꯁꯤꯜꯂꯒꯅꯤ ꯍꯥꯏꯅ Manipur Apex Handlooms Weavers Handicrafts Artisans Cooperative Society Limitedꯀꯤ board director Ph. Indira ꯗꯦꯕꯤꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯉꯁꯤ ꯁꯣꯏꯕꯝ ꯂꯩꯀꯥꯏꯗ ꯂꯩꯕ ꯏꯟꯗꯤꯔꯥꯒꯤ ꯃꯌꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯗ, ꯂꯥꯛꯂꯤꯕ ꯆꯍꯤ ꯏꯪ 2023ꯒꯤ ꯖꯅꯋꯥꯔꯤ 2ꯗ ꯃꯇꯝ ꯂꯣꯏꯔꯕ ꯁꯣꯁꯥꯏꯇꯤ ꯑꯁꯤꯒꯤ ꯃꯇꯝ ꯑꯁꯤ ꯂꯣꯏꯗ꯭ꯔꯤꯉꯩ ꯃꯥꯡꯑꯣꯏꯅꯅ ꯂꯩꯔꯤꯕ ꯑꯍꯤꯡꯕ ꯕꯣꯔꯗ ꯇꯔꯦꯠ ꯑꯁꯤꯒꯤ ꯆꯤꯌꯔꯃꯦꯟꯅ ꯄ꯭ꯔꯤꯁꯥꯏꯗ ꯇꯧꯗꯨꯅ ꯖꯦꯅꯔꯦꯜ ꯕꯣꯗꯤ ꯃꯤꯇꯤꯡ ꯇꯧꯗꯨꯅ ꯏꯂꯦꯛꯁꯟ ꯇꯧꯔꯕ ꯃꯇꯨꯡ ꯑꯅꯧꯕ ꯕꯣꯔꯗ ꯑꯃꯨꯛ ꯈꯟꯒꯗꯕꯅꯤ꯫ ꯑꯗꯨꯕꯨ ꯍꯥꯏꯔꯤꯕ ꯔꯨꯜꯁꯤꯡ ꯑꯁꯤ ꯄꯨꯡꯀꯥꯟ ꯀꯥꯟꯊꯣꯛꯄꯗ ꯅꯠꯇꯅ ꯍꯧꯖꯤꯛ ꯍꯧꯖꯤꯛ ꯕꯣꯔꯗ ꯑꯣꯏꯅ ꯂꯩꯔꯤꯕ ꯏꯁꯥꯗ ꯀꯔꯤꯒꯨꯝꯕ ꯏꯟꯐꯣꯔꯃꯦꯁꯟ ꯑꯃꯠꯇ ꯄꯤꯗꯅ ꯃꯅꯤꯄꯨꯔ ꯑꯦꯄꯦꯛꯁ ꯍꯦꯟꯂꯨꯝꯒꯤ ꯄ꯭ꯔꯁꯤꯗꯦꯟꯠ ꯑꯣꯏꯔꯤꯕ ꯑꯦ. ꯔꯦꯅꯨꯀꯥ ꯗꯦꯕꯤꯅ ꯂꯨꯆꯤꯡꯕ ꯑꯦꯄꯦꯛꯁ ꯕꯣꯗꯤ ꯑꯁꯤꯒꯤ ꯏꯂꯦꯛꯁꯟ ꯇꯧꯒꯅꯤ ꯍꯥꯏꯅ ꯂꯝꯐꯦꯜꯄꯥꯠꯇ ꯂꯩꯕ ꯀꯣꯑꯣꯄꯔꯦꯇꯤꯚ ꯔꯦꯖꯤꯁꯇꯔꯗ ꯂꯥꯛꯂꯦ ꯍꯥꯏꯕꯒꯤ ꯄꯥꯎ ꯇꯥꯔꯤ꯫ ꯃꯔꯝ ꯑꯗꯨꯅ ꯃꯅꯤꯄꯨꯔ ꯑꯦꯄꯦꯛꯁ ꯍꯦꯟꯂꯨꯝꯒꯤ ꯄ꯭ꯔꯥꯏꯃꯥꯔꯤ ꯑꯦꯄꯦꯛꯁ ꯁꯣꯁꯥꯏꯇꯤ ꯃꯌꯥꯝꯒ ꯄꯨꯟꯗꯨꯅ ꯑꯗꯨꯒꯨꯝꯕ ꯑꯔꯥꯟꯕ ꯃꯑꯣꯡꯗ ꯏꯂꯦꯛꯁꯟ ꯇꯧꯕ ꯌꯥꯔꯣꯏ ꯍꯥꯏꯅ ꯁꯣꯁꯥꯏꯇꯤ ꯃꯌꯥꯝꯒꯤ ꯃꯍꯨꯠ ꯁꯤꯟꯗꯨꯅ ꯏꯂꯦꯛꯁꯟ ꯑꯁꯤ ꯊꯤꯡꯕꯅꯤ ꯍꯥꯏꯔꯤ꯫ ꯂꯣꯏꯅꯅ ꯏꯂꯦꯛꯁꯟ ꯇꯧꯒꯗꯕ ꯅꯨꯃꯤꯠ 25ꯅꯤ ꯋꯥꯠꯂꯤꯉꯩꯗ ꯅꯣꯇꯤꯁ ꯊꯣꯛꯄ ꯑꯃꯗꯤ ꯄ꯭ꯔꯦꯁ ꯃꯤꯗꯤꯌꯥꯗ ꯅꯣꯇꯤꯁ ꯑꯗꯨ ꯔꯤꯂꯤꯁ ꯇꯧꯗꯨꯅ ꯏꯂꯦꯛꯁꯟ ꯑꯗꯨ ꯄꯥꯡꯊꯣꯛꯀꯗꯕꯅꯤ꯫ ꯍꯥꯏꯔꯤꯕ ꯑꯁꯤ ꯁꯨꯡꯇꯧ ꯇꯧꯗꯅ ꯕꯣꯔꯗ ꯃꯤꯇꯤꯡ ꯇꯧꯔꯒ ꯏꯂꯦꯛꯁꯟ ꯄꯥꯡꯊꯣꯛꯅꯕꯒꯤ ꯐꯤꯔꯦꯞ ꯑꯁꯤ ꯈꯨꯗꯛꯇ ꯂꯦꯞꯀꯗꯕꯅꯤ ꯍꯥꯏꯔꯤ꯫ ꯃꯍꯥꯛꯅ ꯃꯈꯥ ꯇꯥꯅ ꯐꯣꯡꯗꯣꯛꯈꯤꯕꯗ, ꯅꯤꯌꯝꯒꯤ ꯋꯥꯡꯃꯗ ꯗꯦꯠ ꯕꯦꯛ ꯇꯧꯗꯨꯅ ꯕꯣꯔꯗ ꯃꯤꯇꯤꯡ ꯇꯧꯔꯒ ꯕꯣꯔꯗ ꯑꯣꯏꯔꯤꯕ ꯑꯩꯉꯣꯟꯗ ꯏꯟꯐꯣꯔꯃꯦꯁꯟ ꯄꯤꯗꯅ ꯏꯁꯥꯒꯤ ꯔꯥꯏꯠ ꯃꯥꯡꯍꯟꯕꯁꯤ ꯌꯥꯕ ꯉꯝꯂꯣꯏ ꯍꯥꯏꯔꯤ꯫ ꯃꯅꯤꯄꯨꯔꯒꯤ ꯃꯅꯨꯡꯗ ꯂꯩꯔꯤꯕ ꯄ꯭ꯔꯥꯏꯃꯥꯔꯤ ꯃꯦꯝꯕꯔ ꯀꯣꯔꯄꯣꯔꯦꯁꯟ ꯁꯣꯁꯥꯏꯇꯤ ꯃꯌꯥꯝ ꯑꯁꯤꯒꯤ ꯃꯍꯨꯠ ꯁꯤꯟꯗꯨꯅ ꯍꯥꯏꯔꯤꯕꯁꯤ ꯃꯈꯣꯏꯅ ꯏꯂꯦꯛꯁꯟ ꯄꯥꯡꯊꯣꯛꯀꯅꯤ ꯍꯥꯏꯅ ꯃꯈꯣꯏꯒ ꯆꯠꯃꯤꯟꯅꯔꯤꯕ ꯁꯣꯁꯥꯏꯇꯤ ꯈꯔꯒ ꯃꯥꯟꯅꯔꯀꯥꯟꯗ ꯇꯨꯃꯤꯟꯅ ꯃꯐꯝ ꯑꯃꯗ ꯏꯂꯦꯛꯁꯟ ꯄꯥꯡꯊꯣꯛꯅꯕ ꯍꯣꯠꯅꯕꯅꯤ ꯍꯥꯏꯅ ꯃꯔꯥꯜ ꯁꯤꯔꯛꯂꯤ꯫ ꯑꯃꯔꯣꯝꯗ, ꯍꯧꯖꯤꯛ ꯍꯧꯖꯤꯛ ꯑꯦꯄꯦꯛꯁ ꯕꯣꯗꯤ ꯑꯁꯤꯒꯤ ꯄ꯭ꯔꯁꯤꯗꯦꯟꯠ ꯑꯣꯏꯔꯤꯕ ꯑꯦ ꯔꯣꯅꯤꯀꯥꯒꯤ ꯃꯊꯛꯇ ꯃꯅꯤꯄꯨꯔ ꯂꯩꯉꯥꯛꯀꯤ ꯚꯤꯖꯤꯂꯦꯟꯁ ꯁꯦꯜ ꯑꯃꯗꯤ ꯑꯦꯟꯇꯤ ꯀꯔꯞꯁꯟ ꯗꯤꯄꯥꯔꯠꯃꯦꯟꯠꯇꯒꯤ ꯄꯕ꯭ꯂꯤꯛ ꯐꯟ ꯂꯥꯟꯅ ꯁꯤꯖꯤꯟꯅꯔꯦ ꯍꯥꯏꯗꯨꯅ ꯏꯟꯚꯦꯁꯇꯤꯒꯦꯁꯟ ꯆꯠꯊꯗꯨꯅ ꯂꯩꯔꯤꯕꯅꯤ꯫ ꯑꯁꯤꯒꯨꯝꯕ ꯆꯩꯔꯥꯛ ꯑꯁꯤꯗ ꯀꯔꯤꯒꯨꯝꯕ ꯀꯣꯔꯄꯣꯔꯦꯁꯟ ꯔꯦꯖꯤꯁꯇꯔ, ꯖꯣꯏꯟꯠ ꯔꯦꯖꯤꯁꯇꯔ ꯑꯃꯗꯤ ꯃꯔꯤ ꯂꯩꯅꯕ ꯑꯣꯐꯤꯁꯤꯌꯦꯜꯁꯤꯡꯅ ꯏꯂꯦꯛꯁꯟ ꯇꯧꯕꯒꯤ ꯑꯌꯥꯕ ꯄꯤꯔꯝꯂꯕꯗꯤ, ꯃꯔꯤ ꯂꯩꯅꯕ ꯃꯤꯅꯤꯁꯇꯔ ꯑꯃꯗꯤ ꯆꯤꯐ ꯃꯤꯅꯤꯁꯇꯔꯗ ꯊꯣꯝꯖꯤꯟꯗꯨꯅ ꯑꯆꯨꯝꯕꯒꯤꯗꯃꯛ ꯈꯣꯡꯖꯪ ꯆꯪꯁꯤꯜꯂꯒꯅꯤ ꯍꯥꯏꯔꯤ꯫ ꯂꯣꯏꯅꯅ ꯍꯧꯖꯤꯛ ꯍꯧꯖꯤꯛ ꯂꯩꯔꯤꯕ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍ ꯑꯆꯨꯝꯕ ꯌꯥꯝꯅ ꯄꯥꯝꯖꯕ ꯂꯨꯆꯤꯡꯕꯅꯤ꯫ ꯃꯔꯝ ꯑꯗꯨꯅ ꯍꯤꯔꯝ ꯑꯁꯤꯗ ꯍꯦꯟꯂꯨꯝꯒꯤ ꯂꯩꯔꯤꯕ ꯑꯣꯐꯤꯁꯤꯌꯦꯜꯁꯤꯡꯅꯁꯨ ꯑꯆꯨꯝꯕ ꯇꯧꯕꯤꯌꯨ ꯍꯥꯏꯅꯁꯨ ꯃꯍꯥꯛꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯑꯇꯣꯞꯄ ꯄꯥꯎ ꯑꯃꯅ, ꯑꯦꯟꯇꯤ ꯍꯤꯖꯥꯕ ꯄ꯭ꯔꯣꯇꯦꯁꯇ ꯁꯤꯕꯒꯤ ꯆꯩꯔꯥꯛ ꯐꯪꯈ꯭ꯔꯕꯁꯤꯡ ꯑꯃꯨꯛ ꯍꯟꯅ ꯔꯤꯇ꯭ꯔꯥꯌꯦꯜ ꯇꯧꯅꯅꯕ ꯁꯨꯄ꯭ꯔꯤꯝ ꯀꯣꯔꯠꯅ ꯑꯣꯔꯗꯔ ꯊꯣꯛꯈ꯭ꯔꯦ ꯍꯥꯏꯔꯤ꯫ ꯏꯔꯥꯟꯒꯤ ꯄꯨꯂꯤꯁ ꯀꯁꯇꯗꯤꯗ ꯍꯤꯖꯥꯕ ꯅꯤꯌꯝ ꯆꯨꯝꯅ ꯁꯤꯖꯤꯟꯅꯗꯦ ꯍꯥꯏꯕꯒꯤ ꯃꯔꯥꯜꯗ ꯐꯥꯖꯤꯟꯗꯨꯅ ꯊꯝꯈꯤꯕꯤ ꯀꯨꯔꯗꯤꯁ ꯅꯨꯄꯤ ꯃꯍꯥꯁꯥ ꯑꯃꯤꯅꯤ ꯍꯥꯠꯈꯤꯕꯒꯤ ꯃꯥꯌꯣꯛꯇ ꯆꯪꯁꯤꯟꯈꯤꯕ ꯈꯣꯡꯖꯪꯁꯤꯡꯗ ꯏꯔꯥꯟꯒꯤ ꯂꯩꯉꯥꯛꯅ ꯃꯔꯥꯜ ꯂꯩꯔꯦ ꯍꯥꯏꯅ ꯁꯤꯕꯒꯤ ꯗꯟꯗꯤ ꯄꯤꯈ꯭ꯔꯕ ꯃꯤꯑꯣꯏ ꯑꯅꯤꯒꯤ ꯑꯃꯨꯛ ꯍꯟꯅ ꯔꯤꯇ꯭ꯔꯥꯌꯦꯜ ꯇꯧꯅꯅꯕ ꯏꯔꯥꯟꯒꯤ ꯁꯨꯄ꯭ꯔꯤꯝ ꯀꯣꯔꯠꯅ ꯉꯁꯤ ꯑꯣꯔꯗꯔ ꯊꯣꯛꯈ꯭ꯔꯦ꯫ ꯏꯔꯥꯟꯅ ꯊꯥ ꯑꯁꯤꯒꯤ ꯃꯅꯨꯡꯗ ꯃꯤꯑꯣꯏ ꯑꯅꯤ ꯑꯃꯁꯨ ꯈꯣꯡꯖꯪ ꯑꯁꯤꯒ ꯃꯔꯤ ꯂꯩꯅꯅ ꯁꯤꯕꯒꯤ ꯆꯩꯔꯥꯛ ꯐꯪꯈꯤꯕ ꯂꯩꯈ꯭ꯔꯕꯅꯤ꯫ ꯃꯁꯤꯒꯤ ꯃꯊꯛꯇ ꯃꯤꯑꯣꯏ 11 ꯑꯃꯁꯨ ꯁꯤꯕꯒꯤ ꯗꯟꯗꯤ ꯂꯧꯊꯣꯛꯇꯨꯅ ꯂꯩꯔꯤꯕꯅꯤ꯫ ꯃꯈꯣꯏ 11ꯒꯤ ꯃꯅꯨꯡꯗ ꯃꯍꯥꯟ ꯁꯥꯗ꯭ꯔꯥꯠ ꯀꯧꯕ ꯃꯤꯑꯣꯏ ꯑꯃ ꯂꯩꯉꯥꯛꯅ ꯄꯤꯕ ꯋꯥꯌꯦꯜ ꯑꯁꯤꯒꯤ ꯃꯥꯌꯣꯛꯇ ꯑꯄꯤꯜ ꯆꯠꯄꯗ ꯃꯍꯥꯛꯅ ꯃꯥꯏ ꯄꯥꯛꯈꯤꯕꯒꯤ ꯊꯧꯗꯣꯛ ꯑꯃꯁꯨ ꯆꯌꯣꯜ ꯑꯁꯤꯒꯤ ꯑꯉꯟꯕ ꯁꯔꯨꯛꯇ ꯊꯣꯛꯈ꯭ꯔꯦ꯫ ꯉꯁꯤ ꯂꯩꯉꯥꯛ ꯑꯁꯤꯒꯤ ꯖꯨꯗꯤꯁꯔꯤ ꯑꯣꯏꯔꯤꯕ ꯃꯤꯔꯖꯟꯒꯤ ꯑꯣꯟꯂꯥꯏꯟ ꯋꯦꯕꯁꯥꯏꯠ ꯑꯃꯗ ꯀꯨꯔꯗꯤꯁ ꯃꯆꯥ ꯈꯣꯡꯖꯪ ꯑꯁꯤꯗ ꯌꯥꯎꯕ ꯁꯝꯅꯥ ꯁꯩꯗꯤ, ꯑꯇꯣꯞꯄ ꯃꯃꯤꯡꯅ ꯁꯥꯃꯟ ꯌꯥꯁꯤꯟ ꯍꯥꯏꯅꯁꯨ ꯈꯪꯅꯕ ꯃꯤꯑꯣꯏ ꯑꯃꯁꯨ ꯃꯣꯍꯥꯃꯗ ꯒꯣꯕꯥꯗ꯭ꯔꯧ ꯍꯥꯏꯔꯤꯕ ꯃꯤꯑꯣꯏ ꯑꯅꯤ ꯑꯁꯤ ꯑꯃꯨꯛ ꯍꯟꯅ ꯔꯤꯇ꯭ꯔꯥꯌꯦꯜ ꯇꯧꯕꯒꯤ ꯃꯊꯧ ꯇꯥꯏ ꯍꯥꯏꯅ ꯐꯣꯡꯗꯣꯔꯛꯈ꯭ꯔꯦ꯫ ꯋꯥꯐꯝ ꯑꯁꯤ ꯁꯨꯄ꯭ꯔꯤꯝ ꯀꯣꯔꯠꯇ ꯃꯤꯑꯣꯏ ꯑꯅꯤ ꯑꯁꯤꯅ ꯋꯥꯌꯦꯜ ꯑꯁꯤꯒꯤ ꯃꯥꯌꯣꯛꯇ ꯃꯔꯥꯜ ꯁꯤꯔꯛꯈꯤꯕꯗꯨ ꯁꯤꯡꯅꯔꯗꯨꯅ ꯊꯥꯔꯛꯈꯤꯕ ꯑꯄꯤꯜ ꯑꯃ ꯁꯨꯄ꯭ꯔꯤꯝ ꯀꯣꯔꯠꯅ ꯑꯌꯥꯕ ꯄꯤꯈ꯭ꯔꯕ ꯃꯇꯨꯡꯗ ꯂꯥꯎꯊꯣꯔꯛꯈ꯭ꯔꯕꯅꯤ꯫ ꯏꯔꯥꯟꯒꯤ ꯃꯄꯥꯟ ꯂꯩꯕꯥꯛꯇ ꯂꯩꯕ ꯔꯥꯏꯠ ꯒ꯭ꯔꯨꯞꯅꯁꯨ ꯍꯧꯖꯤꯛ ꯍꯧꯖꯤꯛ ꯁꯤꯕꯒꯤ ꯄꯦꯅꯥꯜꯇꯤ ꯃꯥꯌꯣꯛꯅꯔꯤꯕ ꯃꯤꯑꯣꯏ ꯑꯅꯤ ꯑꯁꯤ ꯃꯔꯥꯜ ꯉꯥꯛꯄꯤꯐꯝ ꯊꯣꯛꯏ ꯍꯥꯏꯅ ꯐꯣꯡꯗꯣꯔꯛꯈꯤꯕ ꯂꯩꯈ꯭ꯔꯦ꯫ ꯃꯤꯖꯟ ꯑꯃꯗꯤ ꯁꯩꯗꯤ ꯃꯈꯣꯏ ꯑꯅꯤꯃꯛꯀꯤ ꯆꯞ ꯆꯥꯕ ꯃꯔꯥꯜꯁꯤꯡ ꯄꯨꯊꯣꯛꯄ ꯉꯝꯗ꯭ꯔꯕꯁꯨ ꯃꯈꯣꯏ ꯑꯅꯤꯃꯛ ꯂꯩꯉꯥꯛꯅ ꯁꯤꯕꯒꯤ ꯗꯟꯗꯤ ꯆꯞ ꯆꯥꯅ ꯄꯤꯈ꯭ꯔꯕ ꯃꯤꯑꯣꯏꯁꯤꯡꯅꯤ꯫ ꯁꯩꯗꯤꯒꯤ ꯃꯊꯛꯇꯗꯤ ꯂꯩꯉꯥꯛꯀꯤ ꯑꯣꯊꯣꯔꯤꯇꯤꯅ ꯄꯨꯂꯤꯁ ꯑꯃꯗꯤ ꯄꯨꯂꯤꯁꯀꯤ ꯀꯥꯔꯁꯤꯡꯗ ꯑꯦꯇꯦꯛ ꯇꯧꯕ ꯑꯃꯗꯤ ꯀꯔꯞꯁꯟ ꯇꯧꯕꯒꯤ ꯃꯔꯥꯜ ꯁꯤꯔꯛꯈꯤꯕ ꯂꯩꯈ꯭ꯔꯦ꯫ ꯑꯗꯨꯒ ꯁꯩꯗꯤꯒꯤ ꯃꯊꯛꯇꯅ ꯏꯁꯣꯔꯕꯨ ꯊꯥꯖꯗꯕꯒꯤ ꯃꯔꯥꯜ ꯁꯤꯔꯤ꯫ ꯔꯥꯏꯠ ꯒ꯭ꯔꯨꯞꯇꯒꯤ ꯐꯣꯡꯗꯣꯔꯛꯄꯗ, ꯍꯥꯏꯔꯤꯕ ꯈꯣꯡꯖꯪ ꯆꯪꯁꯤꯟꯈꯤꯕ ꯃꯤꯑꯣꯏ ꯑꯅꯤ ꯑꯁꯤꯅ ꯅꯣꯡꯊꯛꯇ ꯃꯈꯣꯏꯒꯤ ꯄꯤꯁꯇꯣꯜꯅ ꯃꯔꯨ ꯑꯍꯨꯝ ꯀꯥꯞꯈꯤ ꯍꯥꯏꯅ ꯂꯩꯉꯥꯛꯅ ꯃꯔꯥꯜ ꯁꯤꯕ ꯂꯩꯈꯤ ꯍꯥꯏꯅꯁꯨ ꯐꯣꯡꯗꯣꯛꯂꯤ꯫ ꯋꯥꯔꯣꯜ ꯄꯨꯝꯅꯃꯛ ꯇꯥꯔꯕ ꯃꯇꯨꯡꯗ, ꯉꯁꯤ ꯅꯨꯡꯊꯤꯜꯗ ꯏꯔꯥꯟꯒꯤ ꯁꯨꯄ꯭ꯔꯤꯝ ꯀꯣꯔꯠꯇꯒꯤ ꯊꯥꯗꯣꯔꯛꯄ ꯋꯥꯔꯣꯜ ꯑꯃꯗ ꯃꯈꯣꯏ ꯑꯅꯤꯒꯤ ꯃꯊꯛꯇ ꯁꯤꯕꯒꯤ ꯗꯟꯗꯤ ꯄꯤꯔꯤꯕꯗꯨ ꯑꯃꯨꯛ ꯍꯟꯅ ꯔꯤꯇ꯭ꯔꯥꯌꯦꯜ ꯇꯧꯒꯗꯕꯅꯤ ꯍꯥꯏꯅ ꯐꯣꯡꯗꯣꯔꯛꯈꯤꯕꯅꯤ꯫ ꯇꯥꯟꯖꯥ ꯑꯁꯤꯗ ꯏꯔꯥꯟꯒꯤ ꯂꯩꯉꯥꯛ ꯑꯣꯊꯣꯔꯤꯇꯤꯅ ꯐꯣꯡꯗꯣꯔꯛꯄꯗ, ꯍꯧꯖꯤꯛ ꯆꯠꯊꯔꯤꯕ ꯄ꯭ꯔꯣꯇꯦꯁ ꯑꯁꯤꯗ ꯃꯤꯑꯣꯏ 200 ꯍꯦꯟꯅ ꯁꯤꯍꯟꯈ꯭ꯔꯦ, ꯑꯗꯨꯒ ꯃꯤꯑꯣꯏ 20ꯒꯤ ꯃꯌꯥꯗ ꯁꯦꯀꯨꯔꯤꯇꯤ ꯄꯥꯔꯁꯣꯅꯦꯜꯁꯤꯡ ꯌꯥꯎꯔꯤ ꯍꯥꯏꯅ ꯐꯣꯡꯗꯣꯔꯛꯂꯤ꯫ ꯑꯗꯨꯝ ꯑꯣꯏꯅꯃꯛ, ꯃꯄꯥꯟ ꯂꯝꯗ ꯕꯦꯁ ꯇꯧꯕ ꯏꯔꯥꯟꯒꯤ ꯔꯥꯏꯠ ꯒ꯭ꯔꯨꯞꯅ ꯐꯣꯡꯗꯣꯔꯛꯄꯗ, ꯏꯔꯥꯟ ꯂꯩꯉꯥꯛꯀꯤ ꯁꯦꯀꯨꯔꯤꯇꯤ ꯐꯣꯔꯁꯅ ꯂꯩꯕꯥꯛ ꯑꯁꯤꯒꯤ ꯃꯤꯆꯝ 450 ꯍꯦꯟꯅ ꯏꯍꯧ ꯑꯁꯤ ꯍꯧꯔꯛꯄꯗꯒꯤ ꯍꯥꯠꯈ꯭ꯔꯦ ꯍꯥꯏꯔꯤ꯫ ꯋꯥꯊꯣꯛ ꯑꯁꯤꯒ ꯃꯔꯤ ꯂꯩꯅꯅ ꯗꯤꯁꯦꯝꯕꯔꯒꯤ ꯇꯥꯡ 12ꯗ ꯆꯍꯤ 23ꯗ ꯉꯥꯏꯔꯤꯕ ꯃꯥꯖꯤꯗ꯭ꯔꯦꯁꯥ ꯔꯦꯍꯥꯅꯥ ꯀꯧꯕ ꯅꯨꯄꯥ ꯑꯃ ꯃꯤꯌꯥꯝ ꯃꯃꯥꯡꯗ ꯊꯧꯔꯤ ꯌꯥꯟꯗꯨꯅ ꯍꯥꯠꯈꯤꯕ ꯂꯩꯈ꯭ꯔꯦ꯫ ꯊꯥ ꯑꯁꯤꯒꯤ 8ꯗꯁꯨ ꯃꯣꯍꯦꯟ ꯁꯦꯀꯥꯔꯤ ꯀꯧꯕ ꯆꯍꯤ 23ꯗ ꯉꯥꯏꯔꯤꯕ ꯃꯤꯑꯣꯏ ꯑꯃꯁꯨ ꯁꯦꯀꯨꯔꯤꯇꯤ ꯐꯣꯔꯁꯇ ꯑꯦꯇꯦꯛ ꯇꯧꯏ ꯍꯥꯏꯕꯒꯤ ꯃꯔꯥꯜꯗ ꯁꯤꯕꯒꯤ ꯗꯟꯗꯤ ꯐꯪꯈ꯭ꯔꯕꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, BJPꯅ ꯅꯨꯃꯤꯠ ꯈꯨꯗꯤꯡꯒꯤ ꯍꯤꯟꯗꯨ ꯃꯨꯁꯂꯤꯝ ꯌꯦꯡꯊꯤꯅꯅꯕ ꯊꯧꯁꯤꯜ ꯆꯠꯊꯗꯨꯅ ꯂꯩꯔꯤ, ꯔꯥꯍꯨꯜ ꯒꯥꯟꯙꯤ꯫ BJP ꯂꯩꯉꯥꯛꯅ ꯙꯔꯃꯒꯤ ꯃꯤꯡꯗ ꯇꯣꯉꯥꯟ ꯇꯣꯉꯥꯟꯕ ꯌꯩꯈꯥꯏ ꯊꯤꯟꯒꯥꯏꯕ ꯌꯥꯕ ꯋꯥꯐꯝꯁꯤꯡ ꯐꯣꯡꯗꯣꯛꯇꯨꯅ ꯂꯩꯕꯥꯛ ꯑꯁꯤꯗ ꯂꯩꯔꯤꯕ ꯍꯤꯟꯗꯨ ꯑꯃꯁꯨꯡ ꯃꯨꯁꯂꯤꯝꯁꯤꯡꯒꯤ ꯃꯔꯛꯇ ꯅꯥꯛ ꯄꯥꯛ ꯇꯥꯅꯅꯕ ꯊꯧꯁꯤꯜ ꯄꯥꯏꯈꯠꯂꯤ ꯍꯥꯏꯅ ꯀꯪꯒ꯭ꯔꯦꯁ ꯂꯨꯆꯤꯡꯕ ꯔꯥꯍꯨꯜ ꯒꯥꯟꯙꯤꯅ ꯉꯁꯤ ꯐꯣꯡꯗꯣꯛꯈ꯭ꯔꯦ꯫ ꯗꯤꯜꯂꯤꯗ ꯄꯥꯡꯊꯣꯛꯈꯤꯕ ꯚꯥꯔꯠ ꯖꯣꯔꯣ ꯌꯥꯇ꯭ꯔꯥꯒꯤ ꯊꯧꯔꯝ ꯃꯅꯨꯡ ꯆꯟꯅ ꯁꯤꯟꯈꯤꯕ ꯄ꯭ꯔꯣꯒ꯭ꯔꯥꯝ ꯑꯃꯗ ꯃꯍꯥꯛꯅ ꯍꯥꯏ, ꯑꯁꯦꯡꯕ ꯊꯧꯗꯣꯛꯁꯤꯡꯒ ꯃꯔꯤ ꯂꯩꯅꯕ ꯋꯥꯐꯝ ꯑꯃꯠꯇ ꯌꯥꯎꯍꯟꯗꯅ ꯁꯦꯝꯖꯤꯟ ꯁꯥꯖꯤꯟꯗꯨꯅ BJPꯅ ꯍꯤꯟꯗꯨ ꯑꯃꯁꯨꯡ ꯃꯨꯁꯂꯤꯝꯁꯤꯡꯒꯤ ꯃꯔꯛꯇ ꯌꯦꯡꯊꯤꯅꯅꯕ ꯊꯧꯔꯥꯡꯁꯤꯡ ꯄꯥꯏꯈꯠꯇꯨꯅ ꯂꯥꯛꯂꯤ꯫ ꯂꯩꯕꯥꯛ ꯑꯁꯤꯕꯨ ꯃꯆꯦꯠ ꯀꯌꯥ ꯊꯣꯛꯅ ꯇꯥꯍꯟꯅꯅꯕ ꯑꯍꯤꯡ ꯅꯨꯡꯊꯤꯜ ꯅꯥꯏꯗꯅ BJPꯅ ꯍꯣꯠꯅꯩ ꯍꯥꯏꯅꯁꯨ ꯃꯍꯥꯛꯅ ꯃꯔꯥꯜ ꯁꯤꯈꯤ꯫ ꯉꯁꯤ ꯑꯌꯨꯛ ꯗꯤꯜꯂꯤꯗ ꯌꯧꯁꯤꯜꯂꯛꯈ꯭ꯔꯕ ꯚꯥꯔꯠ ꯖꯣꯔꯣ ꯌꯥꯇ꯭ꯔꯥ ꯑꯗꯨꯗ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤ ꯑꯃꯁꯨꯡ ꯃꯍꯥꯛꯀꯤ ꯃꯆꯥꯅꯨꯄꯤ ꯄ꯭ꯔꯤꯌꯥꯡꯀꯥ ꯒꯥꯟꯙꯤ ꯚꯗ꯭ꯔꯥꯁꯨ ꯁꯔꯨꯛ ꯌꯥꯈꯤ꯫ ꯃꯗꯨꯒꯤ ꯃꯇꯨꯡꯗ ꯑꯦꯛꯇꯔ ꯀꯃꯜ ꯍꯥꯁꯟꯁꯨ ꯂꯥꯛꯇꯨꯅ ꯔꯦꯗ ꯐꯣꯔꯠ ꯇꯝꯅ ꯂꯥꯛꯈꯤꯕ ꯌꯥꯇ꯭ꯔꯥ ꯑꯗꯨꯗ ꯁꯔꯨꯛ ꯌꯥꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯉꯁꯤ ꯐꯥꯎꯕꯗ ꯑꯁꯥꯝꯗ ꯖꯤꯍꯥꯗꯤꯁ 53 ꯐꯒꯠꯄ ꯉꯝꯈ꯭ꯔꯦ ꯍꯥꯏꯅ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯀ꯭ꯂꯦꯝ ꯇꯧꯈ꯭ꯔꯦ꯫ ꯍꯧꯖꯤꯛ ꯐꯥꯎꯕꯒꯤ ꯑꯣꯏꯅ ꯕꯪꯒ꯭ꯂꯥꯗꯦꯁꯇꯒꯤ ꯆꯪꯁꯤꯜꯂꯛꯄ ꯖꯤꯍꯥꯗꯤꯁ ꯑꯃ ꯌꯥꯎꯅ ꯑꯁꯥꯝꯗ ꯖꯤꯍꯥꯗꯤꯁ 53 ꯁ꯭ꯇꯦꯠ ꯁꯦꯀ꯭ꯌꯨꯔꯤꯇꯤ ꯐꯣꯔꯁꯅ ꯐꯒꯠꯄ ꯉꯝꯈ꯭ꯔꯦ ꯍꯥꯏꯅ ꯑꯁꯥꯝ ꯑꯦꯁꯦꯝꯕ꯭ꯂꯤꯗ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯐꯣꯡꯗꯣꯛꯈ꯭ꯔꯦ꯫ ꯁ꯭ꯇꯦꯠ ꯄꯨꯂꯤꯁꯅ ꯐꯥꯅꯅꯕ ꯇꯥꯟꯅꯔꯤꯕ ꯕꯪꯒ꯭ꯂꯥꯗꯦꯁꯇꯒꯤ ꯂꯥꯛꯄ ꯖꯤꯍꯥꯗꯤꯁ ꯃꯉꯥꯗꯤ ꯐꯥꯕ ꯐꯪꯗꯅ ꯂꯩꯔꯤ ꯍꯥꯏꯅꯁꯨ ꯁ꯭ꯇꯦꯠꯀꯤ ꯍꯣꯝ ꯄꯣꯔꯠꯐꯣꯂꯤꯑꯣ ꯄꯥꯏꯔꯤꯕ ꯆꯤꯐ ꯃꯤꯅꯤꯁꯇꯔ ꯑꯁꯤꯅ ꯍꯥꯎꯁꯇ ꯐꯣꯡꯗꯣꯛꯈꯤ꯫ BJPꯒꯤ ꯂꯦꯖꯤꯁꯂꯦꯆꯔ ꯇꯦꯔꯥꯁ ꯒꯣꯋꯥꯂꯥꯅ ꯍꯪꯈꯤꯕ ꯑꯟꯁ꯭ꯇꯥꯔ ꯀ꯭ꯋꯦꯁꯆꯟ ꯑꯃꯒꯤ ꯄꯥꯎꯈꯨꯝ ꯄꯤꯕꯗ ꯆꯤꯐ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯉꯁꯤ ꯐꯥꯎꯕꯗ ꯑꯁꯥꯝꯗ ꯐꯟꯗꯥꯃꯦꯟꯇꯦꯂꯤꯁ ꯏꯂꯤꯃꯦꯟꯠꯁꯤꯡ ꯑꯁꯤꯒ ꯃꯔꯤ ꯂꯩꯅꯕ ꯀꯦꯁ ꯃꯥꯄꯟ ꯔꯦꯖꯤꯁꯇꯔ ꯇꯧꯈ꯭ꯔꯦ꯫ ꯍꯥꯏꯔꯤꯕ ꯀꯦꯁꯁꯤꯡ ꯑꯁꯤ ꯆꯍꯤ ꯑꯁꯤꯒꯤ ꯃꯥꯔꯆ ꯊꯥꯗꯒꯤ ꯔꯦꯖꯤꯁꯇꯔ ꯇꯧꯕ ꯍꯧꯔꯛꯈꯤꯕꯅꯤ꯫ ꯇꯣꯉꯥꯟ ꯇꯣꯉꯥꯟꯕ ꯗꯤꯁꯇ꯭ꯔꯤꯛꯁꯤꯡ ꯍꯥꯏꯕꯗꯤ ꯕꯥꯔꯄꯦꯇꯥ, ꯕꯣꯡꯒꯥꯏꯒꯥꯎꯟ, ꯃꯣꯔꯤꯒꯥꯎ, ꯙꯨꯕꯥꯔꯤ, ꯒꯣꯜꯄꯥꯔꯥ, ꯇꯥꯃꯨꯜꯄꯨꯔ ꯑꯃꯁꯨꯡ ꯅꯥꯜꯕꯥꯔꯤ ꯗꯤꯁꯇ꯭ꯔꯤꯛꯁꯤꯡꯗ ꯀꯦꯁꯁꯤꯡ ꯑꯗꯨ ꯔꯦꯖꯤꯁꯇꯔ ꯇꯧꯈꯤꯕꯅꯤ ꯍꯥꯏꯅꯁꯨ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯅ ꯑꯃꯨꯛ ꯃꯣꯕꯥꯏꯜ ꯐꯣꯟꯗ ꯂꯥꯏꯆꯨꯔꯛꯄꯁꯤ ꯅꯨꯡꯅꯥꯡꯅꯤꯡꯉꯥꯏ ꯑꯣꯏ, ꯑꯉꯥꯡꯁꯤꯡꯒꯤ ꯂꯝꯆꯠ ꯁꯥꯖꯠꯇ ꯑꯍꯣꯡꯕ ꯂꯥꯛꯂꯤ, ꯔꯟꯖꯟ꯫ ꯉꯁꯤꯗꯤ ꯃꯤꯑꯣꯏꯕꯒꯤ ꯄꯨꯟꯁꯤ ꯃꯍꯤꯡꯗ ꯑꯍꯣꯡꯕ ꯀꯌꯥ ꯃꯔꯨꯝ ꯂꯥꯛꯂꯤ꯫ ꯃꯥꯂꯦꯝꯗ ꯆꯥꯎꯈꯠꯂꯛꯄꯒꯤ ꯃꯇꯨꯡ ꯏꯟꯅ ꯃꯣꯕꯥꯏꯜ ꯐꯣꯟ ꯑꯁꯤ ꯃꯤꯄꯨꯝ ꯈꯨꯗꯤꯡꯃꯛꯅ ꯁꯤꯖꯤꯟꯅꯔꯛꯂꯤ꯫ ꯃꯣꯕꯥꯏꯜ ꯐꯣꯟꯗ ꯑꯦꯗꯤꯛ ꯑꯣꯏꯔꯛꯂꯤ꯫ ꯄꯤꯛꯂꯤꯕ ꯑꯉꯥꯡꯁꯤꯡꯅ ꯃꯣꯕꯥꯏꯜ ꯐꯣꯟ ꯁꯤꯖꯤꯟꯅꯕꯒꯤ ꯍꯩꯅꯕꯤ ꯑꯃ ꯂꯩꯔꯛꯂꯤꯕ ꯌꯥꯝꯅꯃꯛ ꯆꯦꯛꯁꯤꯟꯅꯤꯡꯉꯥꯏ ꯍꯥꯏꯕꯗꯨ ꯑꯣꯏꯔꯦ꯫ ꯃꯣꯕꯥꯏꯜ ꯐꯣꯟ ꯁꯤꯖꯤꯟꯅꯕ ꯑꯁꯤꯅ ꯁꯥꯏꯀꯣꯂꯣꯖꯤꯀꯦꯜ ꯏꯐꯦꯛ ꯊꯣꯛꯍꯜꯂꯤ ꯍꯥꯏꯅ Health and Family Welfare Minister Doctor ꯁꯄꯝ ꯔꯟꯖꯟꯅ ꯍꯥꯏꯈ꯭ꯔꯦ꯫ ꯋꯥꯐꯝ ꯑꯁꯤ ꯏꯟꯗꯤꯌꯟ ꯁꯥꯏꯀꯦꯇ꯭ꯔꯤꯛ ꯁꯣꯁꯥꯏꯇꯤ ꯃꯅꯤꯄꯨꯔ ꯁ꯭ꯇꯦꯠ ꯕ꯭ꯔꯥꯟꯆꯅ ꯁꯤꯟꯗꯨꯅ 23ꯔꯛ ꯁꯨꯕ ꯁꯣꯁꯥꯏꯇꯤ ꯑꯁꯤꯒꯤ ꯑꯦꯅꯨꯋꯦꯜ ꯀꯟꯐꯔꯦꯟꯁ ꯉꯁꯤ ꯂꯝꯐꯦꯜꯗ ꯂꯩꯕ ꯔꯤꯝꯁꯀꯤ ꯖꯨꯕꯤꯂꯤ ꯍꯣꯜꯗ ꯄꯥꯡꯊꯣꯛꯄ ꯑꯊꯣꯏꯕ ꯃꯤꯊꯨꯡ ꯑꯣꯏꯅ ꯁꯔꯨꯛ ꯌꯥꯈꯤꯕ Health and Family Welfare Minister Doctor ꯁꯄꯝ ꯔꯟꯖꯟꯅ ꯍꯥꯏꯈꯤꯕꯅꯤ꯫ ꯃꯤꯅꯤꯁꯇꯔꯅ ꯍꯥꯏ, ꯆꯥꯎꯈꯠꯂꯛꯄꯒꯤ ꯃꯇꯨꯡ ꯏꯟꯅ ꯃꯣꯕꯥꯏꯜ ꯐꯣꯟ ꯁꯤꯖꯤꯟꯅꯕꯁꯤ ꯃꯇꯧ ꯀꯔꯝꯅ ꯅꯤꯌꯝ ꯆꯨꯝꯅ ꯁꯤꯖꯤꯟꯅꯒꯅꯤ ꯍꯥꯏꯕꯁꯤ ꯈꯪꯕ ꯌꯥꯝꯅꯃꯛ ꯃꯊꯧ ꯇꯥꯔꯤ꯫ ꯍꯧꯖꯤꯛꯀꯤ ꯃꯇꯝꯗ ꯃꯣꯕꯥꯏꯜ ꯐꯣꯟ ꯂꯥꯏꯆꯨꯕꯒꯤ ꯆꯥꯡꯁꯨ ꯍꯦꯟꯒꯠꯂꯛꯂꯤ꯫ ꯃꯤꯅꯤꯁꯇꯔꯅ ꯍꯥꯏ, ꯃꯣꯕꯥꯏꯜ ꯐꯣꯟ ꯁꯤꯖꯤꯟꯅꯕꯗ ꯁꯣꯁꯤꯌꯦꯜ ꯃꯤꯗꯤꯌꯥꯗ ꯀꯥꯟꯅꯕ ꯀꯌꯥ ꯄꯤꯔꯤ, ꯑꯗꯨꯕꯨ ꯃꯥꯏꯀꯩ ꯑꯃꯔꯣꯝꯗ ꯀꯥꯟꯅꯗꯕ ꯀꯌꯥꯁꯨ ꯄꯤꯔꯤ꯫ ꯃꯄꯥ ꯃꯃꯥꯁꯤꯡꯅ ꯃꯆꯥꯁꯤꯡꯕꯨ ꯊꯦꯝꯕꯗ ꯃꯣꯕꯥꯏꯜ ꯐꯣꯟ ꯁꯤꯖꯤꯟꯅꯔꯤ꯫ ꯑꯉꯥꯡ ꯆꯥꯗ 80ꯔꯣꯝꯗꯤ ꯃꯣꯕꯥꯏꯜ ꯐꯣꯟ ꯁꯤꯖꯤꯟꯅꯔꯛꯂꯤ꯫ ꯃꯣꯕꯥꯏꯜ ꯐꯣꯟ ꯁꯤꯖꯤꯟꯅꯕ ꯑꯁꯤꯅ ꯃꯔꯝ ꯑꯣꯏꯗꯨꯅ ꯑꯉꯥꯡꯁꯤꯡꯒꯤ ꯂꯝꯆꯠ ꯁꯥꯖꯠꯇ ꯌꯥꯝꯅ ꯆꯥꯎꯅ ꯑꯍꯣꯡꯕ ꯑꯃ ꯂꯥꯛꯂꯤ꯫ ꯑꯉꯥꯡꯁꯤꯡꯗ ꯅꯠꯇꯅ ꯑꯍꯜ ꯑꯣꯏꯔꯕꯁꯤꯡꯁꯨ ꯃꯣꯕꯥꯏꯜ ꯐꯣꯟ ꯁꯤꯖꯤꯟꯅꯕꯒꯤ ꯆꯥꯡ ꯑꯁꯤ ꯍꯦꯟꯒꯠꯂꯛꯂꯤ꯫ ꯃꯣꯕꯥꯏꯜ ꯐꯣꯟ ꯁꯤꯖꯤꯟꯅꯕ ꯑꯁꯤꯅ ꯁꯥꯏꯀꯣꯂꯣꯖꯤꯀꯦꯜ ꯏꯐꯦꯛ ꯂꯥꯛꯍꯜꯂꯤ ꯍꯥꯏꯅ ꯍꯤꯔꯝ ꯑꯁꯤꯗ ꯈꯪ ꯍꯩꯔꯕꯁꯤꯡꯅ ꯐꯣꯡꯗꯣꯛꯂꯤ꯫ ꯁꯥꯏꯀꯣꯂꯣꯖꯤꯀꯦꯜ ꯏꯐꯦꯛ ꯂꯥꯛꯄ ꯑꯁꯤꯅ ꯈꯨꯟꯅꯥꯏ ꯑꯁꯤꯗ ꯁꯥꯐꯨ ꯑꯃ ꯄꯤꯔꯛꯀꯅꯤ꯫ ꯃꯣꯕꯥꯏꯜ ꯐꯣꯟꯒꯤ ꯈꯨꯠꯊꯥꯡꯗ ꯁꯣꯁꯤꯌꯦꯜ ꯃꯤꯗꯤꯌꯥꯗ ꯑꯅꯧꯕ ꯏꯅꯣꯚꯦꯇꯤꯚ ꯑꯃꯁꯨꯡ ꯑꯥꯏꯗꯤꯌꯥ ꯀꯌꯥ ꯐꯣꯡꯗꯣꯛꯂꯒꯁꯨ ꯃꯥꯡꯖꯕ ꯀꯌꯥ ꯃꯔꯨꯝ ꯂꯩꯔꯤ꯫ ꯑꯉꯥꯡꯁꯤꯡꯅ ꯃꯣꯕꯥꯏꯜ ꯐꯣꯟ ꯁꯤꯖꯤꯟꯅꯕꯗ ꯃꯄꯥ ꯃꯃꯥꯁꯤꯡꯅ ꯌꯦꯡꯁꯤꯟꯒꯗꯕꯅꯤ꯫ ꯃꯣꯕꯥꯏꯜ ꯐꯣꯟ ꯁꯤꯖꯤꯟꯅꯕꯗ ꯆꯦꯛꯁꯤꯟꯃꯤꯟꯅꯕ ꯑꯗꯨ ꯄꯨꯟꯅ ꯈꯪꯃꯤꯟꯅꯒꯗꯕꯅꯤ꯫ ꯍꯧꯖꯤꯛ ꯃꯅꯤꯄꯨꯔꯒꯤ ꯑꯣꯏꯅ ꯁꯥꯏꯀꯦꯇ꯭ꯔꯤꯛ ꯗꯣꯛꯇꯔꯒꯤ ꯃꯁꯤꯡ ꯑꯁꯤ ꯌꯥꯝꯅ ꯋꯥꯅ ꯂꯩꯔꯤ ꯍꯥꯏꯈꯤ꯫ ꯃꯤꯅꯤꯁꯇꯔꯅ ꯀꯣꯚꯤꯗ-19 ꯄꯦꯟꯗꯦꯃꯤꯛꯀꯤ ꯃꯇꯥꯡꯗ ꯍꯥꯏ, ꯂꯩꯕꯥꯛ ꯈꯔꯗ ꯀꯣꯚꯤꯗ-19 ꯄꯦꯟꯗꯦꯃꯤꯛꯀꯤ ꯑꯅꯧꯕ ꯚꯦꯔꯤꯌꯦꯟꯠ ꯂꯥꯛꯄꯒꯤ ꯄꯥꯎ ꯌꯨꯅꯤꯌꯟ ꯍꯦꯜꯊ ꯃꯤꯅꯤꯁꯇꯔꯒꯤ ꯃꯥꯏꯀꯩꯗꯒꯤ ꯄꯤꯔꯛꯄ ꯂꯩꯈ꯭ꯔꯦ꯫ ꯀꯣꯚꯤꯗ-19ꯒꯤ ꯑꯅꯧꯕ ꯚꯦꯔꯤꯌꯦꯟꯠ ꯑꯁꯤ ꯃꯇꯝ ꯈꯔꯒꯤ ꯃꯃꯥꯡꯗ ꯂꯩꯕꯥꯛ ꯑꯁꯤꯒꯤ ꯃꯐꯝ ꯈꯔꯗ ꯊꯦꯡꯅꯈ꯭ꯔꯦ꯫ ꯃꯅꯤꯄꯨꯔ ꯂꯩꯉꯥꯛꯅ ꯀꯣꯚꯤꯗ-19 ꯄꯦꯟꯗꯦꯃꯤꯛꯇꯒꯤ ꯉꯥꯛꯊꯣꯛꯅꯕ ꯃꯇꯝ ꯃꯇꯝꯒꯤ ꯑꯣꯏꯅ ꯆꯦꯛꯁꯤꯟ ꯊꯧꯔꯥꯡꯒꯤ ꯊꯕꯛꯁꯤꯡ ꯄꯥꯏꯈꯠꯂꯤ꯫ ꯃꯤꯌꯥꯝꯅ ꯃꯤꯄꯥꯏꯕ ꯄꯣꯛꯄꯤꯒꯅꯨ ꯍꯥꯏꯈꯤ꯫ ꯊꯧꯔꯝ ꯃꯄꯨꯒꯤ ꯋꯥꯔꯣꯜꯗ Indian Medical Society Manipur State Branchꯀꯤ president doctor S ꯃꯅꯤꯀꯥꯟꯇꯅ ꯍꯥꯏ, ꯏꯟꯇꯔꯅꯦꯠ, ꯀꯝꯄ꯭ꯌꯨꯇꯔ ꯑꯃꯁꯨꯡ ꯃꯣꯕꯥꯏꯜ ꯐꯣꯟꯒꯤ ꯗꯤꯖꯤꯇꯦꯜ ꯑꯦꯗꯤꯛꯁꯟ ꯑꯁꯤꯅ ꯗꯤꯄ꯭ꯔꯦꯁꯟ, ꯑꯦꯟꯖꯥꯏꯇꯤ, ꯑꯦꯒ꯭ꯔꯦꯁꯤꯚꯅꯦꯁ ꯑꯃꯁꯨꯡ ꯏꯟꯁꯣꯃꯅꯤꯌꯥ ꯗꯤꯁꯑꯣꯔꯗꯔꯅꯆꯤꯡꯕ ꯊꯣꯛꯍꯜꯂꯤ꯫ ꯑꯩꯈꯣꯏꯒꯤ ꯍꯛꯆꯥꯡꯕꯨ ꯅꯤꯡꯊꯤꯅ ꯊꯝꯅꯕꯒꯤꯗꯃꯛ ꯃꯁꯤꯗꯒꯤ ꯉꯥꯛꯊꯣꯛꯅꯕ ꯍꯣꯠꯅꯒꯗꯕꯅꯤ ꯍꯥꯏꯈꯤ꯫ ꯊꯧꯔꯝ ꯑꯗꯨꯗ ꯃꯅꯤꯄꯨꯔ ꯂꯩꯉꯥꯛꯀꯤ ꯍꯦꯜꯊ ꯗꯥꯏꯔꯦꯛꯇꯔ ꯁꯁꯤꯀꯨꯃꯥꯔ ꯃꯉꯥꯡ ꯑꯃꯁꯨꯡ ꯔꯤꯝꯁꯀꯤ ꯗꯥꯏꯔꯦꯛꯇꯔ ꯑꯦꯜ ꯔꯟꯖꯤꯠ, ꯖꯦꯅꯤꯝꯁꯀꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯀꯦ.ꯑꯩꯆ. ꯂꯣꯀꯦꯁꯣꯔꯅ ꯑꯈꯟꯅꯕ ꯃꯤꯊꯨꯡ ꯑꯣꯏꯅ ꯁꯔꯨꯛ ꯌꯥꯈꯤꯁꯨ ꯍꯥꯏꯔꯤ꯫ ꯑꯇꯣꯞꯄ ꯄꯥꯎ ꯑꯃꯅ, ꯒꯨꯔꯨꯒ꯭ꯔꯥꯝꯗ ꯑꯍꯥꯡꯕ ꯃꯐꯝ ꯑꯃꯗ ꯅꯃꯥꯖ ꯇꯧꯕ ꯃꯨꯁꯂꯤꯝ 100 ꯕꯖꯔꯪ ꯗꯥꯜ ꯃꯦꯝꯕꯔꯁꯤꯡꯅ ꯊꯨꯒꯥꯏꯈ꯭ꯔꯦ ꯍꯥꯏꯔꯤ꯫ ꯈꯣꯜꯂꯥꯎ ꯂꯥꯎꯕ ꯕꯖꯔꯪ ꯗꯥꯜ ꯃꯦꯝꯕꯔꯁꯤꯡꯅ ꯃꯐꯝ ꯑꯁꯤꯒꯤ ꯁꯦꯛꯇꯔ 69ꯗ ꯑꯍꯥꯡꯕ ꯃꯐꯝ ꯑꯃꯗ ꯏꯔꯥꯏ ꯅꯨꯃꯤꯠꯀꯤ ꯅꯃꯥꯖ ꯇꯧꯔꯝꯕ ꯃꯨꯁꯂꯤꯝꯒꯤ ꯃꯤꯑꯣꯏ 100 ꯇꯥꯟꯊꯣꯛꯇꯨꯅ ꯊꯨꯒꯥꯏꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯑꯗꯨꯅ ꯏꯪ 2021ꯗ ꯃꯐꯝ ꯑꯁꯤꯗ ꯅꯃꯥꯖ ꯇꯧꯅꯕꯒꯤꯗꯃꯛ ꯑꯍꯥꯡꯕ ꯃꯐꯝ ꯇꯔꯨꯛ ꯂꯦꯞꯈꯤ꯫ ꯕꯖꯔꯪ ꯗꯥꯜꯒꯤ ꯗꯤꯁꯇ꯭ꯔꯤꯛ ꯁꯦꯀ꯭ꯌꯨꯔꯤꯇꯤ ꯆꯤꯐ ꯑꯃꯤꯠ ꯍꯤꯟꯗꯨꯅ ꯂꯨꯆꯤꯡꯕ ꯕꯖꯔꯪ ꯗꯥꯜ ꯃꯦꯝꯕꯔ 15 ꯔꯣꯝꯅ ꯁꯦꯛꯇꯔ 69ꯗ ꯍꯔꯤꯌꯥꯅꯥꯅ ꯁꯍꯔꯤ ꯕꯤꯀꯥꯁ ꯄ꯭ꯔꯥꯙꯤꯀꯔꯟ, HSBPꯒꯤ ꯂꯝꯗ ꯃꯐꯝ ꯑꯃꯗ ꯅꯃꯥꯖ ꯇꯧꯔꯝꯕ ꯃꯤꯑꯣꯏ 100 ꯔꯣꯝ ꯍꯦꯟꯅ ꯊꯨꯒꯥꯏꯈꯤ꯫ ꯄꯥꯎ ꯐꯪꯕꯗꯒꯤ ꯄꯨꯂꯤꯁ ꯇꯤꯝ ꯑꯃ ꯃꯐꯝ ꯑꯗꯨꯗ ꯊꯨꯡꯂꯛꯈꯤ ꯑꯃꯁꯨꯡ ꯃꯨꯁꯂꯤꯝ ꯀꯝꯃꯨꯅꯤꯇꯤꯒꯤ ꯃꯤꯑꯣꯏꯁꯤꯡ ꯑꯗꯨ ꯃꯐꯝ ꯑꯗꯨ ꯊꯥꯗꯣꯛꯇꯨꯅ ꯆꯠꯂꯝꯂꯦ ꯍꯥꯏꯅ ꯕꯥꯗꯁꯥꯍꯄꯨꯔ ꯄꯨꯂꯤꯁ ꯁ꯭ꯇꯦꯁꯟꯒꯤ SHO ꯎꯃꯦꯁ ꯀꯨꯃꯥꯔꯅ ꯍꯥꯏꯈꯤ꯫ ꯄꯨꯂꯤꯁ ꯇꯤꯝ ꯑꯗꯨꯅ ꯃꯐꯝ ꯑꯗꯨ ꯊꯥꯗꯣꯛꯇꯨꯅ ꯆꯠꯈꯤꯅꯕ ꯕꯖꯔꯪ ꯗꯥꯜ ꯃꯦꯝꯕꯔꯁꯤꯡ ꯑꯗꯨꯗ ꯈꯪꯍꯟꯈꯤ ꯑꯃꯁꯨꯡ ꯃꯗꯨꯒꯤ ꯃꯇꯨꯡ ꯐꯤꯚꯝ ꯑꯗꯨ ꯂꯥꯛꯁꯤꯟꯈꯤ꯫ ꯅꯃꯥꯖ ꯇꯧꯔꯝꯂꯤꯕ ꯃꯐꯝ ꯑꯗꯨ ꯑꯦꯗꯃꯤꯅꯤꯁꯇ꯭ꯔꯦꯁꯟꯅ ꯃꯗꯨꯒꯤꯗꯃꯛ ꯑꯈꯟꯅꯅ ꯄꯤꯕ ꯃꯐꯝ ꯇꯔꯨꯛꯀꯤ ꯃꯅꯨꯡꯗꯒꯤ ꯑꯃꯅꯤ꯫ ꯋꯥꯀꯠ ꯑꯃꯠꯇ ꯐꯪꯗꯦ꯫ ꯀꯔꯤꯒꯨꯝꯕ ꯐꯪꯂꯕꯗꯤ ꯑꯥꯏꯟꯒꯤ ꯃꯇꯨꯡ ꯏꯟꯅ ꯊꯕꯛ ꯂꯧꯈꯠꯀꯅꯤꯁꯨ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯂꯩꯉꯥꯛꯅ ꯑꯊꯨꯕꯗ ꯑꯈꯟꯅꯕ ꯊꯕꯛ ꯊꯧꯔꯥꯡ ꯈꯔ ꯂꯧꯈꯠꯂꯒ ꯐꯠꯇ꯭ꯔꯦ ꯍꯥꯏꯔꯤꯕ ꯀꯦꯕꯤ ꯑꯀꯥꯝꯄꯥꯠꯀꯤ ꯕꯤꯜꯗꯤꯡ ꯑꯊꯨꯕꯗ ꯁꯦꯝꯖꯤꯟꯕꯤꯌꯨ꯫ ꯂꯩꯉꯥꯛꯅ ꯑꯊꯨꯕꯗ ꯑꯈꯟꯅꯕ ꯊꯕꯛ ꯊꯧꯔꯥꯡ ꯈꯔ ꯂꯧꯈꯠꯂꯒ ꯐꯠꯇ꯭ꯔꯦ ꯍꯥꯏꯔꯤꯕ ꯂꯝꯂꯣꯡꯗ ꯂꯩꯔꯤꯕ ꯀꯦꯕꯤ ꯑꯀꯥꯝꯄꯥꯠꯀꯤ ꯁ꯭ꯀꯨꯜ ꯕꯤꯜꯗꯤꯡ ꯑꯁꯤ ꯑꯊꯨꯕꯗ ꯁꯦꯝꯖꯤꯟꯕꯤꯌꯨ ꯍꯥꯏꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯁ꯭ꯀꯨꯜ ꯑꯗꯨꯒꯤ ꯑꯦꯗ ꯍꯣꯛ ꯀꯃꯤꯇꯤꯒꯤ ꯀꯟꯚꯦꯅꯔ ꯆꯥꯕꯨꯡꯕꯝ ꯕꯤꯔꯦꯟꯗ꯭ꯔꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯍꯧꯈꯤꯕ ꯆꯍꯤ ꯏꯪ 2016ꯀꯤ ꯑꯦꯄ꯭ꯔꯤꯜ 27ꯇꯒꯤ ꯂꯝꯂꯣꯡꯗ ꯀꯦꯕꯤ ꯑꯀꯥꯝꯄꯥꯠ ꯑꯁꯤ ꯂꯤꯡꯈꯠꯇꯨꯅ ꯀ꯭ꯂꯥꯁ 1ꯗꯒꯤ 10 ꯐꯥꯎꯕ ꯂꯩꯗꯨꯅ ꯍꯧꯖꯤꯛ ꯄꯨꯟꯅ ꯃꯍꯩꯔꯣꯏ 445ꯅ ꯇꯝꯂꯤ꯫ ꯏꯝꯐꯥꯜ ꯏꯁ ꯗꯤꯕꯤꯖꯟ PWDꯒꯤ ꯁꯕ ꯗꯤꯕꯤꯖꯟ ꯅꯝꯕꯔ 3ꯒꯤ ꯑꯦꯁꯤꯁꯇꯦꯟꯠ ꯏꯟꯖꯤꯅꯤꯌꯔ ꯑꯃꯅ ꯊꯣꯛꯂꯛꯈꯤꯕ ꯆꯦꯔꯣꯜ ꯑꯃꯒꯤ ꯃꯇꯨꯡ ꯏꯟꯅ, ꯃꯅꯤꯄꯨꯔ ꯑꯁꯤ ꯌꯨꯋꯥ ꯍꯥꯕꯒꯤ ꯖꯒꯥ ꯑꯃ ꯑꯣꯏꯕꯅ ꯍꯧꯖꯤꯛ ꯂꯩꯔꯤꯕ ꯕꯤꯜꯗꯤꯡ ꯑꯁꯤ ꯃꯇꯝ ꯁꯥꯡꯅ ꯂꯩꯔꯛꯈꯤꯕꯅ ꯈꯨꯗꯣꯡꯊꯤꯅꯤꯡꯉꯥꯏ ꯑꯣꯏꯔꯦ ꯍꯥꯏꯅ ꯈꯪꯍꯜꯂꯛꯈꯤ꯫ ꯈꯨꯗꯣꯡꯊꯤꯅꯤꯡꯉꯥꯏ ꯑꯣꯏꯔꯦ ꯍꯥꯏꯅ PWD Imphal ꯏꯁ ꯗꯤꯕꯤꯖꯟꯒꯤ ꯁꯕ ꯗꯤꯕꯤꯖꯟ ꯅꯝꯕꯔ 3ꯒꯤ AEꯅ ꯊꯣꯛꯂꯛꯈꯤꯕ ꯆꯦꯔꯣꯜ ꯑꯗꯨꯒꯤ ꯃꯇꯨꯡ ꯏꯟꯅ, ꯀꯦꯕꯤ ꯑꯀꯥꯝꯄꯥꯠꯀꯤ ꯁ꯭ꯀꯨꯜ ꯑꯣꯊꯣꯔꯤꯇꯤꯅ ꯄꯦꯔꯦꯟꯠꯁꯤꯡꯗ ꯄꯥꯎ ꯄꯤꯔꯛꯄꯗꯒꯤ ꯉꯁꯤ ꯄꯦꯔꯦꯟꯠꯁꯤꯡꯒꯤ ꯑꯣꯏꯕ ꯏꯃꯥꯔꯖꯦꯟꯁꯤ ꯃꯤꯐꯝ ꯑꯃ ꯄꯨꯊꯣꯛꯇꯨꯅ ꯄꯦꯔꯦꯟꯠꯁꯤꯡꯒꯤ ꯑꯣꯏꯕ ꯀꯃꯤꯇꯤ ꯑꯃ ꯁꯦꯝꯈ꯭ꯔꯦ꯫ ꯀꯃꯤꯇꯤ ꯑꯗꯨꯒꯤ ꯑꯣꯏꯕ ꯑꯦꯗ ꯍꯣꯛ ꯀꯃꯤꯇꯤ ꯑꯃꯁꯨ ꯁꯦꯝꯈ꯭ꯔꯦ ꯍꯥꯏꯔꯤ꯫ ꯃꯊꯪ ꯆꯍꯤ ꯏꯪ 2023ꯒꯤ ꯃꯥꯔꯆ ꯊꯥ ꯃꯇꯨꯡꯗꯒꯤ ꯁ꯭ꯀꯨꯜ ꯑꯁꯤꯗ ꯃꯍꯩꯔꯣꯏꯁꯤꯡ ꯂꯩꯍꯜꯂꯒ ꯃꯈꯥ ꯇꯥꯅ ꯃꯍꯩ ꯃꯁꯤꯡ ꯇꯝꯕꯗ ꯈꯨꯗꯣꯡꯆꯥꯗꯕ ꯃꯥꯌꯣꯛꯅꯒꯅꯤ ꯍꯥꯏꯅꯁꯨ ꯁ꯭ꯀꯨꯜ ꯑꯣꯊꯣꯔꯤꯇꯤꯒꯤ ꯃꯥꯏꯀꯩꯗꯒꯤꯁꯨ ꯈꯪꯍꯜꯂꯛꯄꯅ, ꯑꯣꯏꯔꯤꯕ ꯐꯤꯕꯝ ꯑꯁꯤꯗ ꯍꯧꯖꯤꯛ ꯂꯩꯔꯤꯕ ꯁ꯭ꯀꯨꯜ ꯑꯁꯤ ꯂꯩꯉꯥꯛꯀꯤ ꯃꯔꯤ ꯂꯩꯅꯕ ꯗꯤꯄꯥꯔꯠꯃꯦꯟꯠꯅ ꯁꯦꯝꯖꯤꯟꯕꯤꯗ꯭ꯔꯕꯗꯤ ꯑꯉꯥꯡꯁꯤꯡ ꯑꯁꯤ ꯃꯍꯩ ꯃꯁꯤꯡ ꯇꯝꯕ ꯃꯥꯡꯂꯒꯗ꯭ꯔꯥ ꯍꯥꯏꯕꯒꯤ ꯄꯥꯈꯠꯄ ꯑꯃ ꯃꯃꯥ ꯃꯄꯥ ꯑꯣꯏꯕꯁꯤꯡꯅ ꯄꯣꯛꯍꯜꯂꯦ꯫ ꯃꯔꯝ ꯑꯗꯨꯅ ꯁ꯭ꯀꯨꯜ ꯑꯣꯊꯣꯔꯤꯇꯤꯅ ꯄꯤꯔꯤꯕ ꯏꯪ 2023ꯒꯤ ꯃꯥꯔꯆ ꯊꯥꯒꯤ ꯃꯃꯥꯡꯗ ꯂꯩꯉꯥꯛ ꯑꯃꯗꯤ ꯃꯔꯤ ꯂꯩꯅꯕ ꯗꯤꯄꯥꯔꯠꯃꯦꯟꯠꯅ ꯃꯤꯠꯌꯦꯡ ꯆꯪꯕꯤꯔꯒ ꯁꯦꯝꯖꯤꯟꯕꯤꯌꯨ, ꯂꯣꯏꯅꯅ ꯁ꯭ꯀꯨꯜ ꯑꯁꯤꯒꯤ ꯄꯔꯃꯤꯅꯦꯟꯠ ꯕꯤꯜꯗꯤꯡ ꯑꯃ ꯁꯥꯅꯅꯕ ꯁꯔꯀꯥꯔꯅ ꯂꯝ ꯄꯤꯗꯨꯅ ꯂꯩꯔꯤꯕ ꯑꯀꯥꯝꯄꯥꯠꯇ ꯄꯔꯃꯤꯅꯦꯟꯠ ꯕꯤꯜꯗꯤꯡ ꯑꯃ ꯑꯣꯏꯅ ꯂꯩꯍꯧꯅꯕ ꯁꯥꯕ ꯍꯧꯅꯕꯁꯨ ꯑꯊꯨꯕꯗ ꯊꯧꯔꯥꯡ ꯑꯃ ꯂꯩꯉꯥꯛꯅ ꯑꯈꯟꯅꯕ ꯃꯤꯠꯌꯦꯡ ꯆꯪꯂꯒ ꯃꯔꯤ ꯂꯩꯅꯕ ꯗꯤꯄꯥꯔꯠꯃꯦꯟꯠꯁꯤꯡꯒ ꯇꯥꯟꯅꯔꯒ ꯄꯥꯏꯈꯠꯄꯤꯌꯨ ꯍꯥꯏꯅꯁꯨ ꯐꯣꯡꯗꯣꯛꯈꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄꯣꯠꯐꯝ ꯃꯨꯟꯒꯦ ꯍꯥꯏꯕ ꯅꯠꯇꯦ, ꯂꯩꯉꯥꯛꯇ ꯄꯣꯠꯐꯝ ꯄꯤꯕꯤꯌꯨ ꯍꯥꯏꯕꯅꯤ, ꯑꯦꯜ ꯅꯟꯗꯤꯇꯥ꯫ ꯏꯃꯥꯁꯤꯡꯒꯤ ꯄꯣꯠꯐꯝ ꯃꯨꯟꯒꯦ ꯍꯥꯏꯕ ꯅꯠꯇꯦ, ꯂꯩꯉꯥꯛꯇ ꯄꯣꯠꯐꯝ ꯐꯝꯕꯤꯁꯤꯡꯒꯤ ꯍꯛ ꯑꯗꯨ ꯄꯤꯕꯤꯗꯨꯅ ꯄꯣꯠꯐꯝ ꯄꯤꯕꯤꯌꯨ ꯍꯥꯏꯕꯅꯤ ꯍꯥꯏꯅ ꯈ꯭ꯋꯥꯏꯔꯝꯕꯟ ꯕꯖꯥꯔ ꯋꯨꯃꯦꯟ ꯁ꯭ꯇ꯭ꯔꯤꯠ ꯚꯦꯟꯗꯔ ꯌꯨꯅꯤꯌꯟ ꯑꯃꯗꯤ ꯈ꯭ꯋꯥꯏꯔꯝꯕꯟ ꯀꯩꯊꯦꯜ ꯁ꯭ꯇ꯭ꯔꯤꯠ ꯚꯦꯟꯗꯔ ꯋꯦꯜꯐꯤꯌꯔ ꯌꯨꯅꯤꯌꯟ ꯑꯅꯤꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯈ꯭ꯋꯥꯏꯔꯝꯕꯟ ꯀꯩꯊꯦꯜ ꯁ꯭ꯇ꯭ꯔꯤꯠ ꯚꯦꯟꯗꯔꯁ ꯋꯦꯜꯐꯤꯌꯔ ꯌꯨꯅꯤꯌꯟꯒꯤ ꯑꯦꯁꯤꯁꯇꯦꯟꯠ ꯁꯦꯀ꯭ꯔꯦꯇꯔꯤ ꯑꯦꯜ ꯅꯟꯗꯤꯇꯥꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯌꯨꯅꯤꯌꯟ ꯑꯅꯤ ꯑꯁꯤ ꯔꯦꯖꯤꯁꯇꯔ ꯀꯣꯑꯣꯄꯔꯦꯇꯤꯚ ꯁꯣꯁꯥꯏꯇꯤꯗ ꯔꯦꯖꯤꯁꯇꯔ ꯇꯧꯕ ꯌꯨꯅꯤꯌꯟ ꯉꯥꯛꯇꯅꯤ꯫ ꯍꯥꯏꯔꯤꯕ ꯑꯣꯛꯇꯣꯕꯔ ꯊꯥꯗ ꯇꯦꯝꯄꯣꯔꯔꯤ ꯃꯥꯔꯀꯦꯠꯇ IMCꯅ ꯄꯣꯠꯐꯝ ꯐꯝꯕꯒꯤ ꯑꯌꯥꯕ ꯄꯤꯕ ꯃꯇꯝꯗ ꯄꯣꯠꯐꯝ ꯐꯝꯕ ꯆꯪꯂꯨꯕꯗ ꯑꯇꯣꯞꯄ ꯄꯣꯠꯐꯝ ꯐꯝꯕꯤꯁꯤꯡꯅ ꯐꯨꯔꯒ ꯇꯥꯟꯊꯣꯔꯛꯈꯤ꯫ ꯊꯧꯗꯣꯛ ꯑꯗꯨꯒꯤ ꯃꯇꯥꯡꯗ ꯄꯨꯂꯤꯁ ꯁ꯭ꯇꯦꯁꯟ FIR ꯇꯧꯔꯒ ꯑꯁꯦꯡꯕ ꯑꯆꯨꯝꯕꯗꯨ ꯊꯤꯗꯣꯛꯅꯕ ꯍꯥꯏꯖꯈꯤꯕ ꯂꯩꯈ꯭ꯔꯦ꯫ ꯗꯤꯄꯥꯔꯠꯃꯦꯟꯠꯗ ꯍꯥꯏꯔꯨꯕꯗ ꯃꯇꯝ ꯃꯇꯝꯒꯤ ꯊꯦꯝꯗꯨꯅ ꯂꯥꯛꯂꯒ ꯉꯔꯥꯡ ꯑꯅꯧꯕ ꯑꯣꯔꯗꯔ ꯑꯃ ꯑꯃꯨꯛ ꯊꯣꯛꯂꯛꯄꯗꯁꯨ ꯄꯣꯠꯐꯝ ꯐꯝꯍꯟꯗ꯭ꯔꯦ꯫ ꯌꯨꯅꯤꯌꯟ ꯑꯅꯤ ꯑꯁꯤꯅ ꯏꯃꯥꯁꯤꯡꯗ ꯅꯨꯡꯉꯥꯏꯇꯕ ꯂꯩꯇꯦ ꯍꯥꯏꯔꯗꯨꯅ ꯁ꯭ꯇ꯭ꯔꯤꯠ ꯚꯦꯟꯗꯔ ꯑꯣꯏꯔꯛꯄꯒꯤ ꯃꯇꯨꯡ ꯏꯟꯅ ꯄꯣꯠꯐꯝ ꯑꯁꯤ ꯐꯝꯍꯟꯕꯤꯌꯨ ꯍꯥꯏꯅꯁꯨ ꯐꯣꯡꯗꯣꯛꯈꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯤꯑꯣꯏ ꯃꯔꯤ ꯂꯨꯄꯥ ꯀ꯭ꯔꯣꯔ 4 ꯍꯦꯟꯕꯒꯤ ꯕ꯭ꯔꯥꯎꯟ ꯁꯨꯒꯔꯒ ꯀꯣꯟꯅꯅ ꯐꯥꯔꯦ꯫ ꯉꯔꯥꯡ ꯑꯃꯁꯨꯡ ꯉꯁꯤꯒꯤ ꯂꯣꯟꯅꯕ ꯑꯍꯤꯡ ꯅꯣꯡꯌꯥꯏ ꯃꯇꯨꯡ ꯄꯨꯡ 1:30ꯔꯣꯝ ꯇꯥꯕꯗ ꯏꯟꯗꯣ ꯃ꯭ꯌꯥꯟꯃꯥꯔ ꯕꯣꯔꯗꯔꯒꯤ ꯉꯝꯈꯩ ꯃꯅꯥꯛꯇ ꯂꯩꯕ ꯇꯤ ꯃꯣꯊꯥ ꯚꯤꯂꯦꯖꯇ ꯂꯩꯔꯤꯕ 5ꯁꯨꯕ ARꯒꯤ C ꯀꯝꯄꯅꯤꯒꯤ motor vehicle check post register ꯌꯥꯎꯗꯕ ꯑꯁꯪꯕ ꯃꯆꯨꯒꯤ ꯖꯤꯞꯁꯤ ꯑꯃꯗꯒꯤ ꯄꯨꯟꯅ ꯃꯤꯑꯣꯏ ꯑꯍꯨꯝ ꯑꯃꯁꯨꯡ ꯃꯈꯣꯏꯒꯤ ꯇꯨꯡꯗ ꯏꯟꯅꯔꯛꯄ ꯔꯦꯖꯤꯁꯇ꯭ꯔꯦꯁꯟ ꯅꯝꯕꯔ ꯌꯥꯎꯗꯕ ꯑꯃꯨꯕ ꯃꯆꯨꯒꯤ TVS NTorq scooty ꯑꯃ ꯇꯣꯡꯗꯨꯅ ꯂꯥꯛꯄ ꯑꯃ ꯌꯥꯎꯅ ꯄꯨꯟꯅ ꯃꯤꯑꯣꯏ ꯃꯔꯤꯗꯒꯤ ꯏꯟꯇꯔꯅꯦꯁꯅꯦꯜ ꯃꯥꯔꯀꯦꯠꯇ ꯂꯨꯄꯥ ꯀ꯭ꯔꯣꯔ 4.30 ꯔꯣꯝꯒꯤ ꯚꯦꯂꯨ ꯑꯣꯏꯒꯗꯕ ꯌꯥꯝꯂꯕ ꯕ꯭ꯔꯥꯎꯟ ꯁꯨꯒꯔꯁꯤꯡ ꯐꯒꯠꯈ꯭ꯔꯦ ꯍꯥꯏꯔꯤ꯫ ꯄꯥꯎꯁꯤꯅ ꯍꯥꯏꯔꯤꯕꯅ, ꯃꯤꯑꯣꯏꯁꯤꯡ ꯑꯗꯨꯅ ꯊꯧꯔꯛꯈꯤꯕ ꯖꯤꯞꯁꯤ ꯑꯗꯨ ꯆꯦꯛ ꯇꯧꯕꯗ ꯖꯤꯞꯁꯤꯒꯤ ꯁ꯭ꯄꯦꯌꯔ ꯇꯥꯌꯔꯗ ꯂꯣꯠꯁꯤꯜꯂꯒ ꯄꯨꯔꯝꯈꯤꯕ ꯕ꯭ꯔꯥꯎꯟ ꯁꯨꯒꯔ ꯁꯣꯞ ꯀꯦꯁ 50 kg 2.150 ꯐꯒꯠꯈꯤ꯫ ꯃꯈꯥ ꯇꯥꯅ ꯒꯥꯔꯤ ꯑꯗꯨꯕꯨ ꯊꯧꯔꯛꯈꯤꯕ ꯇꯦꯡꯅꯧꯄꯜ ꯗꯤꯁꯇ꯭ꯔꯤꯛ ꯅ꯭ꯌꯨ ꯂꯥꯏꯀꯣꯠꯇꯒꯤ ꯂꯝꯉꯥꯏꯂꯜ ꯀꯤꯞꯖꯦꯟ, ꯆꯍꯤ 32, ꯑꯄꯣꯛꯄ ꯂꯩꯈꯤꯗ꯭ꯔꯕ ꯂꯨꯟꯈꯣꯄꯥꯎ ꯀꯤꯞꯖꯦꯟ ꯋꯥꯍꯣꯡꯄꯣꯡ ꯆꯠꯊꯕꯗ ꯐꯥꯔꯕ ꯗ꯭ꯔꯒꯁꯤꯡ ꯑꯗꯨ ꯋꯥꯍꯣꯡꯄꯣꯡ ꯆꯠꯊꯕꯗ ꯍꯥꯎꯂꯦꯟꯐꯥꯏ ꯚꯤꯂꯦꯖꯇꯒꯤ ꯄꯨꯔꯛꯄꯅꯤ꯫ ꯗ꯭ꯔꯒꯁꯤꯡ ꯑꯗꯨ ꯂꯤꯂꯣꯡꯗ ꯄꯨꯒꯗꯕꯅꯤ ꯍꯥꯏꯅ ꯐꯣꯡꯗꯣꯔꯛꯈꯤ ꯍꯥꯏꯔꯤ꯫ ꯃꯈꯥ ꯇꯥꯅ ꯑꯁꯥꯝ ꯔꯥꯏꯐꯜꯁꯀꯤ ꯇꯤꯝ ꯑꯗꯨꯅ ꯃꯤꯑꯣꯏ ꯑꯁꯤꯗꯒꯤ ꯃꯣꯕꯥꯏꯜ ꯑꯃ ꯑꯃꯁꯨꯡ ꯑꯥꯙꯥꯔ ꯀꯥꯔꯗ ꯑꯃ ꯐꯥꯒꯠꯈꯤ꯫ ꯊꯧꯗꯣꯛ ꯑꯁꯤꯒ ꯃꯔꯤ ꯂꯩꯅꯅ ꯐꯥꯔꯕ ꯖꯥꯂꯦꯟꯐꯥꯏ ꯚꯤꯂꯦꯖ ꯄꯥꯔꯠ 2ꯗꯒꯤ ꯂꯣꯠꯈꯣꯁꯣꯟ ꯀꯤꯞꯖꯦꯟ, ꯆꯍꯤ 22, ꯑꯄꯣꯛꯄ ꯖꯝꯈꯣꯂꯦꯟꯗꯒꯤꯅ TVS scooty Ntorq, mobile ꯑꯃ ꯑꯃꯁꯨꯡ ꯑꯥꯙꯥꯔ ꯀꯥꯔꯗ ꯑꯃ, ꯆꯨꯔꯆꯥꯟꯄꯨꯔꯗꯒꯤ ꯖꯪꯂꯦꯟꯐꯥꯏ ꯚꯤꯂꯦꯖꯇꯒꯤ ꯉꯝꯒꯣꯂꯦꯟ ꯇꯧꯊꯥꯡ, ꯆꯍꯤ 32, ꯑꯄꯣꯛꯄ ꯊꯥꯡꯃꯥꯡ ꯇꯧꯊꯥꯡꯗꯒꯤꯅ ꯑꯥꯙꯥꯔ ꯀꯥꯔꯗ ꯑꯃ, ꯑꯗꯨꯒ ꯉꯝꯈꯥꯏꯕꯦꯡ ꯃꯣꯔꯦꯗꯒꯤ ꯁꯩꯉꯝ ꯍꯥꯎꯀꯤꯞ, ꯆꯍꯤ 38, ꯑꯄꯣꯛꯄ ꯂꯩꯈꯤꯗ꯭ꯔꯕ ꯖꯝꯈꯥꯏ ꯍꯥꯎꯀꯤꯞꯇꯒꯤꯅ ꯃꯣꯕꯥꯏꯜ ꯐꯣꯟ ꯑꯃ ꯐꯥꯒꯠꯈꯤ꯫ ꯐꯥꯔꯕ ꯃꯤꯑꯣꯏꯁꯤꯡ ꯑꯗꯨ ꯃꯈꯣꯏꯗꯒꯤ ꯐꯥꯒꯠꯂꯕ ꯄꯣꯠꯂꯝꯁꯤꯡ ꯑꯗꯨꯒ ꯀꯣꯟꯅꯅ ꯃꯈꯥ ꯇꯥꯕ ꯑꯥꯏꯟꯒꯤ ꯑꯣꯏꯕ ꯊꯕꯛꯁꯤꯡ ꯂꯧꯈꯠꯅꯕ ꯃꯣꯔꯦ ꯄꯨꯂꯤꯁ ꯁ꯭ꯇꯦꯁꯟꯗꯁꯨ ꯁꯤꯟꯅꯈ꯭ꯔꯦꯁꯨ ꯍꯥꯏꯔꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯄꯥꯀꯤꯁꯇꯥꯟꯗ ꯁꯨꯁꯥꯏꯠ ꯀꯥꯔ ꯕꯣꯝꯕꯤꯡ ꯆꯠꯊꯔꯛꯈꯤꯕꯗ ꯄꯨꯂꯤꯁꯃꯦꯟ ꯁꯤꯔꯦ, ꯀꯌꯥꯅ ꯑꯁꯣꯛ ꯑꯄꯟ ꯅꯪꯈ꯭ꯔꯦ ꯍꯥꯏꯔꯤ꯫ ꯄꯥꯀꯤꯁꯇꯥꯟꯒꯤ ꯀꯦꯄꯤꯇꯦꯜ ꯏꯁꯂꯥꯃꯥꯕꯥꯗꯇ ꯃꯤꯂꯤꯇꯦꯟꯠꯁꯤꯡꯅ ꯆꯠꯊꯔꯛꯈꯤꯕ ꯑꯦꯇꯦꯛꯇ ꯄꯨꯂꯤꯁ ꯑꯣꯐꯤꯁꯔ ꯑꯃ ꯁꯤꯈ꯭ꯔꯦ, ꯑꯗꯨꯒ ꯀꯌꯥ ꯑꯃꯅ ꯑꯁꯣꯛ ꯑꯄꯟ ꯅꯪꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯔꯛꯂꯤ꯫ ꯏꯁꯂꯥꯃꯥꯕꯥꯗ ꯑꯣꯄꯔꯦꯁꯟ ꯄꯨꯂꯤꯁ ꯆꯤꯐ ꯑꯣꯏꯔꯤꯕ ꯁꯣꯍꯦꯜ ꯖꯐꯔꯅ ꯔꯤꯄꯣꯔꯇꯔꯁꯤꯡꯗ ꯐꯣꯡꯗꯣꯛꯈꯤꯕꯗ, ꯄꯨꯂꯤꯁꯅ ꯆꯦꯛ ꯄꯣꯏꯟꯠ ꯑꯃꯗ ꯀꯥꯔ ꯈꯥꯝꯅꯕ ꯍꯣꯠꯅꯕꯗ ꯈꯥꯝꯃꯨ ꯌꯥꯗꯅ ꯊꯧꯈꯤꯕꯗꯒꯤ ꯄꯨꯂꯤꯁꯅ ꯇꯥꯟꯅꯈꯤ꯫ ꯑꯗꯨꯕꯨ ꯀꯥꯔ ꯃꯅꯨꯡꯗ ꯌꯥꯎꯔꯤꯕ ꯃꯤꯑꯣꯏꯁꯤꯡ ꯑꯗꯨꯅ ꯁꯨꯁꯥꯏꯠ ꯕꯣꯝꯕꯤꯡ ꯆꯠꯊꯔꯛꯈꯤꯕꯗꯒꯤ ꯄꯨꯂꯤꯁ ꯄꯥꯔꯁꯣꯅꯦꯜꯁꯤꯡ ꯑꯗꯨ ꯑꯁꯣꯛ ꯑꯄꯟ ꯅꯪꯈꯤꯕꯅꯤ꯫ ꯆꯠꯊꯔꯛꯈꯤꯕ ꯑꯦꯇꯦꯛ ꯑꯗꯨꯗ ꯄꯨꯂꯤꯁ ꯄꯥꯔꯁꯣꯅꯦꯜ ꯃꯔꯤ ꯑꯃꯗꯤ ꯁꯤꯚꯤꯂꯤꯌꯟ ꯑꯅꯤ ꯑꯁꯣꯛ ꯑꯄꯟ ꯅꯪꯈꯤ ꯑꯃꯁꯨꯡ ꯑꯦꯛꯁꯄ꯭ꯂꯣꯁꯤꯚ ꯄꯤꯛ ꯊꯟꯅ ꯌꯥꯎꯔꯕ ꯀꯥꯔ ꯑꯗꯨ ꯀꯦꯄꯤꯇꯦꯜ ꯏꯁꯂꯥꯃꯥꯕꯥꯗꯇ ꯍꯥꯏ ꯚꯦꯂꯨ ꯇꯥꯔꯒꯦꯠ ꯇꯧꯅꯕꯒꯤꯗꯃꯛꯇ ꯑꯦꯇꯦꯛ ꯑꯗꯨ ꯆꯠꯊꯔꯛꯈꯤꯕꯅꯤ ꯍꯥꯏꯅ ꯏꯟꯇꯤꯔꯤꯌꯔ ꯃꯤꯅꯤꯁꯇ꯭ꯔꯤꯒꯤ ꯃꯥꯏꯀꯩꯗꯒꯤ ꯄꯤꯈꯤꯕ ꯁ꯭ꯇꯦꯠꯃꯦꯟꯠ ꯑꯃꯗ ꯍꯥꯏꯔꯤ꯫ ꯀꯔꯤꯒꯨꯝꯕ ꯀꯥꯔ ꯑꯗꯨꯅ ꯃꯗꯨꯒꯤ ꯇꯥꯔꯒꯦꯠ ꯑꯗꯨ ꯌꯧꯔꯝꯕ ꯊꯣꯛꯂꯒꯗꯤ ꯌꯥꯝꯅ ꯄꯥꯛ ꯁꯟꯅ ꯃꯥꯡ ꯇꯥꯛꯄꯒꯤ ꯊꯧꯗꯣꯛꯁꯤꯡ ꯊꯣꯛꯀꯅꯤ ꯍꯥꯏꯅ ꯏꯟꯇꯤꯔꯤꯌꯔ ꯃꯤꯅꯤꯁꯇꯔ ꯔꯥꯅꯥ ꯁꯅꯥꯎꯂꯥꯍꯅ ꯐꯣꯡꯗꯣꯔꯛꯂꯤ꯫ ꯄꯥꯀꯤꯁꯇꯥꯟꯒꯤ ꯀꯦꯄꯤꯇꯦꯜ ꯏꯁꯂꯥꯃꯥꯕꯥꯗ ꯑꯁꯤ ꯑꯁꯤꯒꯨꯝꯕ ꯃꯈꯜꯒꯤ ꯑꯦꯇꯦꯛ ꯆꯠꯊꯔꯛꯄ ꯌꯥꯏ ꯍꯥꯏꯅ ꯆꯤꯡꯅꯕ ꯂꯩꯕꯗꯒꯤ ꯃꯤꯀꯨꯞ ꯅꯍꯨꯝꯁꯤꯡꯅ ꯂꯩꯔꯤꯕꯅꯤ꯫ ꯄ꯭ꯔꯥꯏꯝ ꯃꯤꯅꯤꯁꯇꯔ ꯁꯍꯕꯥꯖ ꯁꯔꯤꯐꯅ ꯄꯤꯈꯤꯕ ꯋꯥꯔꯣꯜ ꯑꯃꯗꯒꯤ ꯂꯣ ꯏꯟꯐꯣꯔꯁꯃꯦꯟꯠ ꯑꯦꯖꯦꯟꯁꯤꯁꯤꯡꯅ ꯃꯇꯝ ꯆꯥꯅ ꯊꯤꯡꯍꯧꯕꯗꯒꯤ ꯏ ꯅꯥꯏ ꯇꯥꯅꯕ ꯑꯗꯨ ꯂꯦꯞꯍꯟꯕ ꯉꯝꯈꯤꯕꯅꯤ꯫ ꯄꯨꯂꯤꯁꯀꯤ ꯍꯦꯗꯀ꯭ꯋꯥꯔꯇꯔꯁ ꯑꯣꯏꯔꯤꯕ ꯃꯦꯟ ꯔꯣꯗꯀꯤ ꯃꯅꯥꯛ ꯅꯛꯄ ꯃꯐꯝꯗ ꯕꯣꯝꯕꯤꯡ ꯑꯗꯨ ꯆꯠꯊꯔꯛꯈꯤꯕꯅꯤ꯫ ꯄꯥꯀꯤꯁꯇꯥꯟꯒꯤ ꯄꯥꯔꯂꯥꯃꯦꯟꯠ ꯑꯃꯗꯤ ꯒꯣꯚꯔꯟꯃꯦꯟꯠꯀꯤ ꯃꯔꯨꯑꯣꯏꯕ ꯃꯐꯝ ꯑꯗꯨ ꯇꯝꯅ ꯊꯧꯖꯤꯜꯂꯒ ꯑꯦꯇꯦꯛ ꯑꯗꯨ ꯆꯠꯊꯅꯕ ꯍꯣꯠꯅꯔꯝꯕ ꯌꯥꯏ ꯍꯥꯏꯅꯁꯨ ꯊꯥꯖꯅꯔꯤ꯫ ꯃꯔꯛ ꯑꯁꯤꯗ ꯄꯥꯀꯤꯁꯇꯥꯅꯤ ꯇꯥꯂꯤꯕꯥꯟꯒꯤ ꯃꯥꯏꯀꯩꯗꯒꯤ ꯀꯥꯔ ꯕꯣꯝꯕꯤꯡꯒꯤ ꯊꯧꯗꯣꯛ ꯑꯗꯨ ꯃꯈꯣꯏꯒꯤ ꯂꯤꯗꯔꯁꯤꯡꯅ ꯍꯥꯠꯈꯤꯕꯗꯒꯤ ꯂꯃꯟ ꯈꯨꯝꯕ ꯑꯣꯏꯒꯅꯤ꯫ ꯇꯦꯍꯔꯤꯛ-ꯏ-ꯇꯥꯂꯤꯕꯥꯟ ꯄꯥꯀꯤꯁꯇꯥꯟꯒꯤ ꯃꯁꯛ ꯅꯥꯏꯕ ꯃꯤꯑꯣꯏ ꯑꯃꯅ ꯄꯤꯈꯤꯕ ꯁ꯭ꯇꯦꯠꯃꯦꯟꯠ ꯑꯃꯗꯗꯤ ꯏꯁꯂꯥꯝꯒꯤ ꯌꯦꯛꯅꯕꯁꯤꯡꯒꯤ ꯃꯥꯌꯣꯛꯇ ꯁꯨꯁꯥꯏꯗ ꯑꯦꯇꯦꯛ ꯑꯗꯨ ꯆꯠꯊꯈꯤꯕꯅꯤ꯫ ꯍꯧꯈꯤꯕ ꯊꯥꯗ ꯁꯤꯖꯐꯥꯌꯔ ꯇꯣꯛꯈ꯭ꯔꯕ ꯃꯇꯨꯡ ꯇꯥꯔꯛꯄꯗ ꯇꯦꯍꯔꯤꯛ-ꯏ-ꯇꯥꯂꯤꯕꯥꯟ ꯄꯥꯀꯤꯁꯇꯥꯟꯅ ꯑꯦꯇꯦꯛ ꯇꯧꯕꯒꯤ ꯊꯧꯑꯣꯡꯁꯤꯡ ꯑꯁꯤ ꯍꯦꯟꯒꯠꯂꯛꯂꯤ꯫ ꯆꯠꯂꯤꯕ ꯆꯍꯤ ꯑꯁꯤꯒꯤ ꯃꯦ ꯊꯥꯗ ꯑꯐꯒꯥꯟ ꯇꯥꯂꯤꯕꯥꯟꯅ ꯕ꯭ꯔꯣꯀꯔ ꯑꯣꯏꯔꯒ ꯊꯝꯈꯤꯕ ꯁꯤꯖꯐꯥꯌꯔ ꯀꯥꯏꯈ꯭ꯔꯕ ꯃꯇꯨꯡ ꯇꯥꯔꯛꯄꯗ ꯑꯦꯇꯦꯛ ꯆꯠꯊꯕꯒꯤ ꯊꯧꯑꯣꯡꯁꯤꯡ ꯑꯁꯤ ꯍꯦꯟꯒꯠꯂꯛꯂꯤ꯫ ꯄꯥꯀꯤꯁꯇꯥꯟ ꯃꯤꯂꯤꯇꯔꯤꯅ ꯆꯠꯊꯈꯤꯕ ꯑꯣꯄꯔꯦꯁꯟ ꯑꯃꯗ ꯇꯦꯍꯔꯤꯛ-ꯏ-ꯇꯥꯂꯤꯕꯥꯟꯒꯤ ꯃꯤꯂꯤꯇꯦꯟꯠ 25 ꯍꯥꯠꯈ꯭ꯔꯕ ꯅꯨꯃꯤꯠ ꯅꯤꯅꯤꯒꯤ ꯃꯇꯨꯡ ꯇꯥꯔꯛꯄꯗ ꯕꯣꯝꯕꯤꯡ ꯑꯗꯨ ꯆꯠꯊꯈꯤꯕꯅꯤ꯫ ꯇꯤꯇꯤꯄꯤꯒꯤ ꯃꯤꯂꯤꯇꯦꯟꯠꯁꯤꯡ ꯑꯁꯤꯅ ꯆꯍꯤ ꯀꯌꯥꯒꯤ ꯃꯇꯝ ꯑꯁꯤꯗ ꯁꯨꯁꯥꯏꯗ ꯑꯦꯇꯦꯛ ꯑꯃꯗꯤ ꯕꯣꯝꯕꯤꯡꯒꯤ ꯊꯧꯗꯣꯛ ꯀꯌꯥ ꯑꯃ ꯆꯠꯊꯗꯨꯅ ꯂꯥꯛꯈꯤꯕꯅꯤ ꯍꯥꯏꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫